ꯇꯨꯝꯊꯔꯨꯔꯕ꯭ꯔꯥ ꯈꯪꯍꯧꯗ꯭ꯔꯦ ꯌꯨꯕꯔꯥꯖꯁꯨ꯫ ꯏꯈꯪ ꯈꯪꯅ ꯃꯃꯤꯠꯇꯨ ꯄꯥꯡꯊꯣꯔꯛꯏ꯫ ꯌꯥꯁꯅꯥꯅ, "ꯀꯩꯗꯧꯔꯦ ꯌꯨꯕꯔꯥꯖ? ꯍꯥꯊꯨ ꯍꯥꯊꯨ ꯆꯪꯈꯤꯕꯗꯨꯗ ꯄꯥꯈꯠꯇꯨꯅ ꯂꯥꯛꯄꯅꯤ꯫ ꯍꯤꯞꯇꯨꯅ ꯂꯩꯔꯝꯂꯤꯕꯁꯤꯕꯨ ꯏꯁꯥ ꯉꯝꯗꯕ꯭ꯔꯥ?" ꯌꯨꯕꯔꯥꯖ ꯍꯧꯒꯠꯇꯨꯅ ꯐꯝꯈ꯭ꯔꯦ꯫ "ꯀꯩꯁꯨ ꯇꯧꯗꯦ꯫ ꯂꯩꯆꯤꯛꯂꯦꯟ ꯉꯥꯏꯕꯅꯤ꯫ ꯊꯛꯅꯕ ꯁꯦꯝꯕ ꯆꯪꯈꯤꯕꯅꯤ꯫" ꯌꯥꯁꯅꯥ ꯄꯤꯁꯨꯝ ꯁꯨꯛꯆꯤꯜꯂꯦ ꯋꯥꯗꯨ ꯇꯥꯕꯗ꯫ "ꯌꯨꯕꯔꯥꯖ, ꯋꯥꯐꯝ ꯑꯃꯇꯪ ꯍꯪꯖꯒꯦ꯫" "ꯀꯩꯅꯣ ꯍꯥꯏꯌꯨ꯫" "ꯃꯐꯝꯁꯤꯗ ꯃꯍꯥꯛꯅ ꯂꯥꯛꯂꯤꯕꯁꯤ ꯀꯔꯤꯒꯤꯅꯣ ꯌꯨꯕꯔꯥꯖ? ꯑꯗꯨꯉꯩꯗꯒꯤ ꯍꯧꯅ ꯃꯈꯣꯏꯒꯤ ꯀ꯭ꯂꯥꯟꯁꯤꯗꯤ ꯃꯐꯝꯁꯤꯗ ꯆꯪꯕ ꯏꯉꯝ ꯉꯝꯅꯗꯦ꯫ ꯃꯅꯥꯏ ꯅꯨꯄꯤ ꯈꯔ ꯈꯛꯇ ꯅꯠꯇꯅ ꯀꯣꯅꯨꯡꯗꯗꯤ꯫ ꯃꯍꯥꯛꯁꯨ ꯑꯗꯨꯒꯨꯝ꯫" ꯋꯥꯗꯨ ꯂꯣꯏꯁꯤꯟꯕ ꯅꯪꯗꯦ, ꯌꯨꯕꯔꯥꯖꯅ ꯊꯠꯈ꯭ꯔꯦ꯫ "ꯅꯠꯇꯦ, ꯃꯍꯥꯛꯁꯨ ꯅꯤꯡꯊꯧꯔꯦꯜ ꯀꯣꯅꯨꯡ ꯂꯩꯃꯀꯣꯜꯁꯤꯗ ꯆꯪꯕ ꯌꯥꯏ꯫ ꯂꯩꯄꯥꯛꯁꯤꯅ ꯀꯣꯜꯂꯤꯕ ꯂꯝꯅꯤ ꯃꯈꯣꯏꯁꯨ꯫ ꯅꯨꯄꯤꯇꯅ ꯈꯨꯠꯂꯤꯡꯕ ꯂꯩꯔꯥꯡꯒꯤ ꯃꯄꯣꯛꯅꯤ꯫ ꯄꯥꯡꯒꯜꯁꯨ ꯁꯣꯟꯕꯤꯅꯤ꯫ ꯅꯨꯡꯁꯤꯔꯨꯔꯦ ꯌꯨꯕꯔꯥꯖꯅ꯫ ꯃꯥꯕꯨꯁꯨ ꯑꯩꯅ ꯃꯍꯩ ꯇꯝꯕꯤꯒꯦ ꯍꯥꯏꯅ ꯀꯧꯔꯤꯕꯅꯤ꯫" ꯌꯥꯁꯅꯥꯗꯣ ꯌꯨꯕꯔꯥꯖꯇ ꯐꯠ ꯌꯦꯡꯂꯛꯏ꯫ "ꯌꯨꯕꯔꯥꯖ, ꯃꯗꯨ ꯌꯥꯔꯣꯏ꯫ ꯃꯈꯣꯏꯗꯤ ꯑꯇꯣꯟꯕꯅꯤ꯫ ꯃꯈꯣꯏꯅ ꯂꯥꯏꯒꯨꯝꯂꯕ ꯃꯆꯥ ꯃꯁꯨꯁꯤꯡꯒꯤ ꯃꯇꯧ ꯇꯝꯕ ꯌꯥꯔꯣꯏ꯫" ꯌꯨꯕꯔꯥꯖ ꯅꯣꯛꯂꯛꯏ꯫ "ꯌꯨꯕꯔꯥꯖꯇꯤ ꯂꯩꯄꯥꯛ ꯉꯥꯛꯄ ꯃꯤꯁꯛꯅꯤ꯫ ꯂꯩꯄꯥꯛꯁꯤꯒꯤ ꯃꯤꯌꯥꯝꯕꯨ ꯉꯥꯛ ꯁꯦꯟꯕꯅꯤ꯫ ꯈꯦꯠꯅꯕ ꯊꯝꯕꯁꯤ ꯌꯨꯕꯔꯥꯖꯅ ꯌꯥꯅꯤꯡꯗꯦ꯫ ꯑꯐꯕ ꯆꯠꯅꯕꯤꯗꯤ ꯁꯦꯝꯕꯗ ꯐꯠꯇꯕ ꯂꯩꯇꯦ꯫ ꯅꯤꯡꯊꯧ ꯃꯆꯥꯁꯤꯡꯅ ꯇꯝꯂꯤꯕ ꯃꯍꯩꯕꯨ ꯍꯩꯅꯤꯡꯉꯤ ꯇꯝꯖꯒꯦ ꯍꯥꯏꯔꯕꯗ ꯌꯥꯔꯣꯏ, ꯅꯈꯣꯏꯗꯤ ꯑꯇꯣꯟꯕ ꯁꯥꯒꯩꯅꯤ ꯍꯥꯏꯒꯗ꯭ꯔꯅꯦ?" ꯌꯥꯏꯁꯅꯥ ꯁꯥꯎꯅꯤꯡꯃꯟꯗꯨꯅ ꯍꯥꯏꯅꯤ ꯍꯥꯏꯔꯣꯏ ꯈꯪꯗꯅ ꯍꯥꯏꯔꯛꯏ, "ꯌꯨꯕꯔꯥꯖꯅ ꯂꯩꯆꯤꯛꯂꯦꯟꯗ ꯄꯥꯝꯂꯤꯕꯁꯤ ꯀꯔꯤꯅꯣ?" ꯌꯥꯏꯁꯅꯥ, "ꯇꯥꯏꯕꯪ ꯃꯥꯂꯦꯝꯁꯤꯗ ꯂꯩꯔꯤꯕ ꯁꯛꯇꯝ ꯈꯨꯗꯤꯡꯃꯛꯀꯤ ꯊꯃꯣꯏ ꯑꯃꯃꯝ ꯌꯥꯎꯕꯅꯤ꯫ ꯊꯃꯣꯏ ꯑꯃꯃꯝꯗꯨꯒꯤ ꯑꯄꯥꯝꯕ ꯈꯦꯠꯅꯕꯅꯤ꯫ ꯑꯩꯒꯤ ꯑꯄꯥꯝꯕ ꯅꯪꯅ ꯈꯪꯕꯒꯤ ꯀꯥꯟꯅꯕ ꯀꯔꯤꯅꯣ? ꯑꯩꯒꯤ ꯋꯥꯔꯤꯗꯤ ꯏꯁꯥꯅ ꯏꯖꯒꯗꯕꯅꯤ꯫ ꯋꯥꯔꯤꯗꯨꯅ ꯐꯖꯔꯣꯏꯗꯕ ꯑꯣꯏꯔꯗꯤ ꯐꯖꯅꯕ ꯍꯣꯠꯅꯕ ꯇꯥꯕꯅꯤ꯫ ꯑꯩꯒꯤ ꯋꯥꯔꯤꯗ ꯅꯪ ꯌꯥꯎꯅꯕꯒꯤ ꯃꯔꯝ ꯂꯩꯇꯦ꯫" ꯌꯥꯏꯁꯅꯥ ꯍꯟꯗꯛꯇꯤ ꯏꯀꯥꯏꯕ ꯐꯥꯎꯔꯛꯂꯦ, ꯁꯥꯎꯅꯤꯡꯕꯒꯤ ꯃꯔꯛꯇꯨꯗ꯫ "ꯌꯨꯕꯔꯥꯖꯀꯤꯁꯦ ꯑꯩꯕꯨ ꯆꯩꯔꯤꯕ꯭ꯔꯥ? ꯑꯩꯅ ꯍꯥꯏꯖꯕꯗꯤ꯫" "ꯆꯩꯕ ꯅꯠꯇꯦ ꯌꯥꯏꯁꯅꯥ, ꯇꯥꯛꯄꯅꯤ꯫ ꯈꯪꯗꯕꯗꯤ ꯇꯥꯛꯂꯒ ꯈꯪꯍꯟꯕ ꯇꯥꯕꯅꯤ꯫" "ꯌꯨꯕꯔꯥꯖ, ꯂꯩꯆꯤꯛꯂꯦꯟꯗꯨ ꯌꯨꯕꯔꯥꯖꯅ ꯍꯥꯏꯈꯤꯕꯗꯨ ꯂꯣꯏꯔꯗꯨꯅ ꯄꯨꯗꯨꯅ ꯂꯥꯛꯂꯦ꯫ ꯌꯥꯏꯁꯅꯥ ꯂꯩꯔꯝꯕꯗꯨꯗ ꯆꯪꯂꯛꯄ ꯉꯝꯗ꯭ꯔꯗꯨꯅ ꯊꯣꯡ ꯃꯅꯥꯛꯇꯨꯗ ꯂꯦꯞꯂꯒ ꯀꯧꯔꯛꯄꯅꯤ꯫ ꯃꯃꯥꯏ ꯂꯩꯊꯣꯛꯂꯒ ꯌꯦꯡꯂꯛꯏ ꯌꯨꯕꯔꯥꯖ ꯂꯩꯆꯤꯛꯂꯦꯟꯗ꯫ "ꯆꯪꯅꯤꯡꯕ ꯃꯇꯝꯗ ꯆꯪꯕ ꯌꯥꯕꯒꯤ ꯑꯌꯥꯕ ꯄꯤꯈꯤꯕ ꯀꯨꯏꯔꯦ꯫" ꯑꯗꯨ ꯍꯥꯏꯔꯛꯄꯗꯨꯗ ꯂꯩꯆꯤꯛꯂꯦꯟ ꯁꯠ ꯆꯪꯁꯤꯜꯂꯛꯏ꯫ ꯌꯥꯏꯁꯅꯥ ꯂꯩꯆꯤꯛꯂꯦꯟ ꯎꯔꯒ ꯍꯦꯟꯅ ꯃꯁꯥꯗꯨ ꯃꯩ ꯍꯧꯕꯒꯨꯝ ꯇꯧꯔꯦ꯫ ꯀꯩꯁꯨ ꯈꯪꯖꯗꯕꯤ ꯃꯉꯣꯟꯗ ꯑꯀꯤꯕ, ꯍꯩꯅꯗꯕ ꯃꯤꯠꯌꯦꯡ ꯑꯃꯅ ꯃꯨꯟꯅ ꯌꯦꯡꯂꯝꯂꯒ ꯌꯨꯕꯔꯥꯖꯇ ꯆꯠꯂꯨꯈꯤꯒꯦ ꯍꯥꯏꯔꯝꯗꯨꯅ ꯁꯥꯍꯨꯝ ꯆꯥꯎꯅ ꯊꯣꯛꯈ꯭ꯔꯦ꯫ ꯃꯥꯅ ꯊꯣꯛꯈꯤꯕꯗꯨ ꯂꯩꯆꯤꯛꯂꯦꯟꯗꯤ ꯃꯃꯥꯏ ꯂꯩꯊꯣꯛꯇꯨꯅ ꯌꯦꯡꯗꯨꯅ ꯂꯩ꯫ ꯃꯈꯨꯠ ꯑꯅꯤ ꯆꯪꯅ ꯄꯥꯏꯔꯤꯕ ꯊꯛꯅꯕ ꯃꯈꯜ ꯃꯌꯥꯝꯗꯨꯗꯩ ꯑꯃ ꯂꯧꯔꯒ ꯌꯨꯕꯔꯥꯖꯇꯨ ꯊꯛꯄ ꯍꯧꯏ꯫ ꯂꯩꯆꯤꯛꯂꯦꯟꯅ ꯃꯃꯥꯏ ꯑꯣꯟꯁꯤꯟꯅꯤ ꯀꯥꯎꯕ ꯃꯈꯩ ꯌꯥꯏꯁꯅꯥꯗꯨ ꯁꯨꯝ ꯌꯦꯡꯗꯨꯅ ꯂꯩꯕꯗꯨꯗ ꯃꯀꯣꯛꯇ ꯀꯛꯁꯤꯍꯜꯂꯛꯏ꯫ "ꯑꯌꯥ!" ꯃꯃꯥꯏ ꯂꯩꯁꯤꯜꯂꯛꯏ ꯅꯨꯄꯤꯗꯣ ꯁꯣꯛꯇꯣꯛꯂꯒ ꯆꯩꯔꯛꯏ꯫ ꯃꯀꯣꯛꯇꯨꯗꯁꯨ ꯃꯈꯨꯠ ꯅꯥꯝꯃꯅ ꯅꯥꯜꯂꯤ꯫ "ꯉꯥꯎꯕ꯭ꯔꯥ ꯌꯨꯕꯔꯥꯖ? ꯀꯣꯛꯇꯕꯨ ꯑꯁꯨꯛ ꯀꯟꯅ ꯐꯨꯕꯁꯦ ꯑꯩ ꯉꯥꯎꯔꯗꯤ ꯀꯃꯥꯏ ꯇꯧꯗꯣꯔꯤꯒꯦ?" ꯌꯨꯕꯔꯥꯖ ꯁꯨꯛꯌꯦꯡ ꯌꯦꯡꯗꯦ, ꯊꯛꯂꯤꯕꯗꯨ ꯇꯨꯃꯤꯟ ꯊꯛꯂꯒ ꯍꯥꯏꯔꯛꯏ, "ꯉꯥꯎꯔꯗꯤ ꯅꯪ ꯀꯅꯥꯝꯇꯅ ꯁꯥꯒꯩ ꯍꯣꯡꯂꯁꯦ ꯍꯥꯏꯔꯛꯂꯔꯣꯏ꯫" "ꯑꯣ, ꯑꯗꯨꯔꯣ ꯌꯨꯕꯔꯥꯖꯅ ꯄꯥꯝꯃꯤꯁꯦ? ꯑꯩꯅ ꯉꯥꯎꯔꯒ ꯀꯅꯥꯅ ꯂꯨꯍꯣꯡꯕꯤꯗꯧꯔꯤꯒꯦ?" "ꯑꯩꯅ꯫" ꯂꯩꯆꯤꯛꯂꯦꯟ ꯃꯃꯤꯠ ꯃꯅꯥ ꯂꯪꯊꯣꯛꯂꯒ ꯌꯨꯕꯔꯥꯖꯇ ꯌꯦꯡꯂꯛꯏ꯫ ꯉꯁꯥꯏ ꯃꯈꯩ ꯍꯟꯅ ꯌꯦꯡꯂꯝꯗꯕ ꯌꯨꯕꯔꯥꯖ ꯂꯩꯆꯤꯛꯂꯦꯟꯒꯤ ꯃꯃꯥꯏ ꯃꯌꯥꯗ ꯇꯞꯅ ꯅꯛꯁꯤꯜꯂꯛꯏ꯫ ꯅꯨꯄꯤꯗꯨꯗꯤ ꯇꯔꯪ ꯆꯠꯂꯦ꯫ ꯂꯩꯆꯤꯛꯂꯦꯟꯒꯤ ꯃꯃꯥꯏ ꯃꯌꯥꯗꯨꯗ ꯅꯛꯅ ꯂꯩꯔꯒ ꯃꯃꯤꯠ ꯀꯨꯞꯇ ꯇꯊꯛ ꯇꯊꯛ ꯄꯥꯡꯈꯤꯕ ꯂꯩꯆꯤꯛꯂꯦꯟꯒꯤ ꯃꯤꯠꯁꯅꯥ ꯑꯅꯤ, ꯇꯨꯝꯇꯛ ꯇꯧꯕꯤ ꯃꯅꯥꯇꯣꯟ, ꯄꯤꯛꯇꯛ ꯇꯧꯕꯤ ꯆꯤꯝꯕꯥꯜ, ꯀꯌꯥꯠ ꯈꯨꯗꯤꯡ ꯑꯃꯃꯝꯇ ꯑꯣꯏꯅ ꯃꯨꯟꯅ ꯌꯦꯡꯂꯛꯏ꯫ ꯉꯛꯄꯒꯤ ꯀꯥꯗꯨꯅ ꯂꯩꯔꯤꯕ ꯃꯌꯥꯗꯨ ꯎꯔꯒ ꯌꯨꯕꯔꯥꯖ ꯅꯣꯛꯃꯤ ꯅꯣꯛꯃꯤ ꯇꯧꯔꯛꯏ꯫ ꯑꯗꯨꯛ ꯃꯨꯟꯅ ꯌꯦꯡꯕꯗꯤ ꯃꯉꯥꯎ ꯊꯤꯃꯟꯈ꯭ꯔꯦ꯫ ꯌꯨꯕꯔꯥꯖ ꯃꯍꯥꯛꯁꯨ ꯍꯥꯏꯔꯛꯏ ꯇꯞꯅ, "ꯑꯩꯅ ꯂꯨꯍꯣꯡꯗꯣꯏꯅꯤ ꯑꯉꯥꯎꯕꯤꯗꯣ꯫ ꯌꯨꯕꯔꯥꯖꯀꯤ ꯂꯩꯃ ꯑꯣꯏꯍꯟꯗꯣꯏꯅꯤ꯫ ꯑꯉꯥꯎꯕꯤꯗꯣ ꯌꯨꯕꯔꯥꯖꯀꯤ ꯂꯩꯃꯅꯦ ꯍꯥꯏꯅꯍꯟꯗꯣꯏꯕ꯫ ꯌꯨꯕꯔꯥꯖꯅ ꯉꯥꯎꯍꯟꯕꯅꯤꯅ ꯁꯦꯟꯅꯒꯦ ꯑꯉꯥꯎꯕꯤꯗꯣ꯫ ꯌꯨꯕꯔꯥꯖꯅ ꯌꯥꯝꯅ ꯅꯨꯡꯁꯤꯌꯦ ꯑꯉꯥꯎꯕꯤꯗꯣ꯫" ꯇꯧꯕꯤꯗꯣ꯫ ꯀꯃꯥꯏꯅ ꯇꯧꯁꯤꯒꯦ?" ꯇꯔꯥꯎ ꯇꯔꯥꯎꯕ ꯃꯤꯠꯁꯅꯥ ꯑꯅꯤꯗꯣ ꯇꯊꯛ ꯇꯊꯛ ꯑꯗꯨꯝ ꯌꯦꯡꯂꯒ ꯂꯩꯈ꯭ꯔꯦ ꯂꯩꯆꯤꯛꯂꯦꯟꯗꯤ꯫ ꯅꯛꯅ ꯂꯩꯔꯗꯨꯐꯥꯎ ꯍꯟꯗꯣꯛꯀꯅꯤ ꯍꯥꯏꯕ ꯈꯪꯗ ꯒ꯭ꯌꯥꯟ ꯃꯥꯡꯂꯕꯤ ꯑꯃꯒꯨꯝ ꯆꯞ ꯌꯨꯡꯗꯨꯅ ꯂꯩꯈ꯭ꯔꯦ꯫ ꯆꯣꯡꯂꯤꯕ ꯃꯤꯍꯨꯟ ꯃꯈꯣꯜꯗꯣ ꯌꯨꯕꯔꯥꯖꯅ ꯃꯌꯦꯛ ꯁꯦꯡꯅ ꯇꯥꯔꯦ꯫ ꯅꯣꯛꯃꯤ ꯅꯣꯛꯃꯤꯕ ꯃꯥꯏꯊꯣꯡꯗ ꯅꯨꯡꯁꯤꯅ ꯌꯦꯡꯂꯒ ꯌꯨꯕꯔꯥꯖꯁꯨ ꯃꯤꯀꯨꯞ ꯈꯔ ꯇꯨꯃꯤꯟ ꯂꯩꯊꯣꯛꯂꯒ ꯇꯞꯅ ꯍꯥꯏꯔꯛꯏ, "ꯉꯥꯎꯔꯕ꯭ꯔꯣ?" ꯂꯩꯆꯤꯛꯂꯦꯟ ꯒ꯭ꯌꯥꯟ ꯂꯥꯛꯂꯦ꯫ ꯃꯁꯥꯗꯨ ꯀꯩꯅꯣꯝꯃ ꯇꯧꯔꯦ꯫ ꯌꯨꯕꯔꯥꯖꯅ ꯍꯥꯏꯈꯤꯕ ꯃꯌꯥꯝꯗꯨꯅ ꯐꯟ ꯊꯥꯗꯣꯛꯂꯒ ꯌꯥꯝꯅ ꯂꯥꯞꯅ ꯂꯦꯞꯈ꯭ꯔꯦ꯫ ꯃꯈꯥ ꯇꯥꯔꯛꯇꯦ, ꯇꯨꯃꯤꯟꯅ ꯐꯝꯈ꯭ꯔꯦ ꯌꯨꯕꯔꯥꯖ꯫ ꯂꯩꯆꯤꯛꯂꯦꯟ ꯃꯥꯅ ꯄꯥꯏꯔꯤꯕꯗꯨ ꯃꯅꯥꯛꯇ ꯑꯃꯨꯛ ꯄ꯭ꯔꯞ ꯄ꯭ꯔꯞ ꯆꯪꯁꯤꯜꯂꯛꯂꯒ ꯊꯝꯃꯛꯏ꯫ ꯃꯀꯣꯛꯇꯣ ꯑꯃꯨꯛ ꯅꯣꯟꯊꯔꯒ, "ꯑꯩ ꯆꯠꯂꯒꯦ ꯌꯨꯕꯔꯥꯖ꯫" "ꯌꯥꯔꯣꯏ, ꯉꯁꯤꯗꯒꯤ ꯀꯣꯅꯨꯡꯁꯤꯗ ꯂꯩꯒꯗꯕꯅꯤ꯫ ꯃꯍꯦꯟ ꯁꯅꯥ ꯊꯥꯗꯨꯅ ꯏꯃꯥꯗ ꯍꯥꯏꯔꯨꯔꯦ꯫ ꯅꯨꯃꯤꯗꯥꯡ ꯈꯨꯗꯤꯡ ꯑꯩꯅ ꯅꯪ ꯇꯦꯟ ꯀꯥꯞꯄ ꯇꯝꯕꯤꯒꯅꯤ ꯉꯁꯤꯗꯤ꯫ ꯍꯟꯕ ꯌꯥꯔꯔꯣꯏ ꯅꯨꯃꯤꯠ 10ꯅꯤꯗꯤ꯫" "ꯑꯩ ꯇꯦꯟ ꯀꯥꯞꯄ ꯍꯩꯅꯤꯡꯗꯦ꯫ ꯑꯩ ꯍꯜꯂꯒꯦ꯫ ꯏꯃꯥ ꯃꯊꯟꯗ ꯂꯩꯕ ꯌꯥꯔꯣꯏ꯫" ꯑꯁꯤꯈꯛ ꯌꯥꯝꯅ ꯀꯤꯅ ꯂꯠ ꯂꯠ ꯇꯧꯗꯨꯅ ꯍꯥꯏꯔꯝꯂꯒ ꯃꯃꯥꯏ ꯂꯩꯗꯨꯅ ꯆꯦꯟꯒꯦ ꯇꯧꯕꯒ ꯈꯣꯡꯀꯥꯞ 4ꯃꯨꯛ ꯂꯥꯞꯅ ꯂꯩꯍꯧꯔꯕ ꯌꯨꯕꯔꯥꯖꯅ ꯑꯃꯨꯛ ꯁꯣꯔꯣ ꯁꯣꯔꯣ ꯆꯤꯡꯁꯤꯟꯈ꯭ꯔꯦ꯫ ꯂꯩꯆꯤꯛꯂꯦꯟꯗꯨ ꯐꯥꯕ ꯉꯝꯍꯧꯕ ꯅꯠꯇꯦ꯫ ꯃꯥꯕꯨ ꯆꯤꯡꯂꯒ ꯅꯥꯀꯟꯗꯨꯗ ꯐꯝꯍꯟꯈ꯭ꯔꯦ꯫ ꯈꯪꯆꯤꯡ ꯆꯤꯡꯂꯛꯄꯗꯨꯗ ꯌꯨꯕꯔꯥꯖꯀꯤ ꯃꯊꯕꯥꯛꯇꯁꯨ ꯑꯃꯨꯛ ꯋꯥꯏꯁꯤꯜꯂꯨꯔꯦ꯫ ꯁꯣꯔ ꯍꯣꯟꯕ ꯐꯥꯎ ꯀꯥꯎꯈ꯭ꯔꯦ, ꯀꯤꯔꯦ ꯅꯨꯄꯤꯗꯣ ꯃꯁꯤꯒꯤ ꯃꯇꯧꯁꯤꯗꯗꯤ꯫ "ꯂꯝ ꯍꯦꯜꯂꯗꯤ ꯌꯨꯕꯔꯥꯖꯁꯨ ꯂꯝ ꯍꯦꯜꯂꯛꯀꯅꯤ꯫ ꯅꯪꯒꯤ ꯏꯃꯥꯁꯨ ꯀꯣꯅꯨꯡꯁꯤꯗ ꯂꯩꯒꯅꯤ, ꯏꯃꯥ ꯃꯍꯥꯔꯥꯅꯤꯒꯤ ꯃꯅꯥꯛꯇ꯫ ꯂꯥꯛꯑꯁꯨ ꯅꯨꯡꯇꯤꯒꯤ ꯂꯥꯛꯀꯦ꯫ ꯑꯩ ꯁꯤꯗ ꯂꯩꯕꯗꯤ ꯇꯜꯂꯦ꯫" "ꯀꯩꯒꯤ?" "ꯀꯅꯥꯝꯇꯁꯨ ꯈꯪꯅꯗꯅ ꯀꯅꯥꯒ ꯂꯩꯌꯣ ꯍꯥꯏꯅꯣ? ꯀꯤꯖꯩ꯫" "ꯑꯩꯒ ꯈꯪꯅꯔꯤꯁꯤꯗꯤ, ꯑꯩꯒ ꯂꯩꯁꯦ꯫ ꯀꯤꯔꯒ ꯁꯤꯗ ꯇꯨꯝꯃꯨ, ꯑꯩꯒꯤ ꯅꯥꯛꯇ꯫" ꯂꯩꯆꯤꯛꯂꯦꯟ ꯌꯨꯕꯔꯥꯖꯇ ꯑꯔꯩꯈꯩ ꯁꯨꯛꯇꯣꯛꯂ ꯌꯦꯡꯂꯛꯏ꯫ ꯑꯃꯨꯛꯁꯨ ꯑꯅꯤꯔꯛ ꯁꯨꯕ ꯑꯣꯏꯅ ꯂꯩꯆꯤꯛꯂꯦꯟꯗ ꯈꯨꯀꯥꯞꯄꯤꯅ ꯃꯔꯥꯏꯕꯛꯇꯨꯗ ꯀꯥꯞꯁꯤꯜꯂꯛꯏ꯫ ꯍꯟꯗꯛꯇꯤ ꯁꯥꯎꯅꯤꯡꯕꯣꯏ ꯀꯩꯕꯣꯏ ꯂꯩꯆꯤꯛꯂꯦꯟꯁꯨ ꯌꯨꯕꯔꯥꯖꯀꯤ ꯃꯔꯥꯏꯕꯛꯇ ꯃꯈꯨꯠ ꯃꯆꯥꯗꯨꯅ ꯈꯪꯏꯟ ꯏꯜꯂꯨꯏ꯫ ꯌꯨꯕꯔꯥꯖꯁꯨ ꯇꯨꯒꯦ ꯇꯧꯕꯗꯩ ꯐꯃꯨꯡꯗ ꯃꯈꯨꯠꯇꯨꯅ ꯉꯥꯛꯏ꯫ ꯇꯥꯟꯖꯥꯅ ꯆꯥꯗ꯭ꯔꯁꯨ ꯂꯩꯆꯤꯛꯂꯦꯟꯅ ꯌꯨꯕꯔꯥꯖꯇ ꯏꯜꯂꯨꯕ ꯃꯇꯥꯡꯗꯨꯗ ꯃꯍꯦꯟꯁꯅꯥꯒ ꯅꯨꯄꯥ ꯑꯃꯒ ꯆꯪꯂꯛꯄꯒ ꯃꯄꯥ ꯆꯥꯅꯈ꯭ꯔꯦ꯫ ꯆꯪꯉꯛꯂꯤꯕ ꯑꯅꯤꯗꯨꯗ ꯏꯉꯛ ꯉꯛꯂꯗꯨꯅ ꯆꯞ ꯂꯦꯞꯇꯨꯅ ꯌꯦꯡꯗꯨꯅ ꯂꯩ꯫ ꯍꯣꯏ ꯃꯥꯏꯁꯨ ꯍꯥꯏꯔꯛꯇꯦ꯫ ꯌꯨꯕꯔꯥꯖ ꯃꯃꯤꯠꯇꯨ ꯎꯏꯁꯤꯜꯂꯒ ꯁꯣꯔ ꯁꯥꯡꯅ ꯍꯣꯟꯗꯣꯛꯏ꯫ ꯃꯔꯥꯏꯕꯛꯇꯨꯁꯨ ꯃꯈꯨꯠ ꯈꯨꯗꯣꯝꯕꯤꯗꯨꯅ ꯀꯛ ꯀꯛ ꯊꯤꯟꯗꯨꯅ ꯏꯀꯥꯏꯕ ꯈꯥꯡꯗꯨꯅ ꯂꯩꯈ꯭ꯔꯦ꯫ ꯂꯩꯇ꯭ꯔꯤꯛꯂꯦꯟꯁꯨ ꯏꯀꯥꯏꯔꯗꯨꯅ ꯄꯨꯛ ꯍꯧꯒꯠꯇꯨꯅ ꯂꯦꯞꯄꯤ꯫ ꯃꯃꯥꯏꯗꯨꯗ ꯅꯣꯟꯊꯕꯗ ꯂꯩꯃꯥꯏ ꯌꯧꯒꯗꯧꯔꯦ꯫ ꯃꯍꯦꯟꯁꯅꯥ ꯄ꯭ꯔꯞ ꯄ꯭ꯔꯞ ꯆꯪꯁꯤꯜꯂꯛꯂꯒ ꯆꯤꯔꯣꯜ ꯇꯧꯔꯨꯏ ꯃꯌꯥꯝꯕꯨꯡꯗꯨꯗ꯫ "ꯌꯨꯕꯔꯥꯖ, ꯀꯩꯒꯤꯅꯣ ꯅꯨꯄꯤꯁꯤꯅ ꯐꯨꯕꯤꯔꯤꯗꯨꯅ?" ꯃꯍꯦꯟꯁꯅꯥꯒꯤ ꯄꯨꯛꯆꯦꯞꯇꯨꯗ ꯈꯨꯠꯆꯦꯞꯅ ꯁꯦꯠ ꯂꯥꯎꯅ ꯌꯥꯟꯁꯤꯜꯂꯤ, ꯇꯨꯃꯤꯟ ꯂꯩꯌꯨ ꯍꯥꯏꯕꯒꯨꯝ꯫ ꯅꯨꯄꯥꯗꯨꯁꯨ ꯄꯠ ꯍꯟꯗꯣꯛꯂꯒ ꯃꯆꯤꯟꯕꯥꯛ ꯆꯤꯛꯁꯤꯟꯅꯗꯨꯅ ꯅꯣꯛꯄ ꯈꯥꯡꯉꯤ꯫ ꯂꯩꯆꯤꯛꯂꯦꯟꯗꯤ ꯆꯠꯄꯁꯨ ꯉꯝꯗ, ꯋꯥ ꯉꯥꯡꯕꯁꯨ ꯉꯝꯗ ꯋꯥꯅ ꯈꯥꯡꯂꯤ꯫ ꯌꯨꯕꯔꯥꯖ ꯈꯧꯗꯦꯝꯂꯛꯏ꯫ ꯃꯍꯦꯟꯁꯅꯥꯅ ꯑꯃꯨꯛ, "ꯈꯅꯥꯎ ꯅꯨꯡꯉꯥꯏꯇꯕ꯭ꯔꯥ ꯌꯨꯕꯔꯥꯖ?" "ꯀꯔꯤ ꯂꯩꯔꯦ ꯅꯈꯣꯏ ꯑꯅꯤ ꯂꯥꯛꯏꯁꯦ?" "ꯏꯄꯨꯅ ꯌꯨꯕꯔꯥꯖ ꯀꯧꯔꯨꯆꯣ ꯍꯥꯏꯔꯛꯏ, ꯑꯗꯨꯒꯤ ꯂꯥꯛꯄꯅꯤ꯫" "ꯂꯥꯛꯑꯒꯦ, ꯆꯠꯂꯝꯃꯣ꯫" "ꯐꯒꯅꯤ꯫" ꯃꯃꯥꯟꯅꯕ ꯅꯨꯄꯥꯗꯨꯒ ꯅꯣꯛꯃꯤ ꯅꯣꯛꯃꯤ ꯊꯣꯛꯈ꯭ꯔꯦ꯫ ꯂꯩꯆꯤꯛꯂꯦꯟꯗꯁꯨ ꯅꯣꯛꯁꯤꯜꯂꯝꯃꯤ꯫ ꯑꯅꯤꯗꯨ ꯍꯦꯛ ꯊꯣꯛꯈꯤꯕꯒ ꯇꯞꯅ ꯍꯧꯒꯠꯂꯛꯏ ꯌꯨꯕꯔꯥꯖ꯫ ꯐꯂꯞ ꯐꯂꯞ ꯇꯨꯃꯤꯟ ꯂꯦꯞꯂꯤꯕꯤ ꯅꯨꯄꯤꯗꯨꯗꯁꯨ ꯌꯦꯡꯉꯤ꯫ ꯃꯅꯥꯛꯇ ꯈꯖꯤꯛ ꯆꯪꯁꯤꯜꯂꯒ ꯇꯞꯅ ꯍꯥꯏꯔꯛꯏ, "ꯌꯨꯕꯔꯥꯖꯇ ꯂꯩꯆꯤꯛꯂꯦꯟꯅ ꯐꯨꯍꯧꯔꯦꯅ ꯅꯣꯡꯄꯣꯛ ꯈꯨꯂꯦꯟ ꯁꯤꯟꯕ ꯊꯨꯡꯅ ꯂꯥꯎꯊꯣꯛꯍꯟꯒꯦ꯫" ꯂꯩꯆꯤꯛꯂꯦꯟ ꯃꯃꯥꯏꯗꯨ ꯐꯠ ꯅꯣꯟꯈꯠꯂꯛꯏ꯫ "ꯀꯩꯒꯤ?" "ꯅꯪꯅ ꯐꯨꯔꯤꯗꯨꯗꯤ ꯍꯧꯖꯤꯛ ꯑꯩ꯫" "ꯌꯨꯕꯔꯥꯖꯅꯁꯨ ꯑꯩ ꯐꯨꯔꯤꯗꯨꯗꯤ?" "ꯑꯩꯗꯤ ꯅꯪ ꯅꯨꯡꯁꯤꯕꯩ ꯐꯨꯕꯅꯤ꯫ ꯅꯪꯁꯨ ꯑꯩ ꯅꯨꯡꯁꯤꯕꯩ ꯐꯨꯔꯤꯔꯣ?" ꯗꯥꯏꯔꯦꯛ ꯗꯥꯏꯔꯦꯛ ꯍꯦꯛꯇ ꯍꯥꯏꯔꯛꯄꯗꯨꯗꯗꯤ ꯂꯩꯆꯤꯛꯂꯦꯟ ꯌꯨꯕꯔꯥꯖꯀꯤ ꯃꯅꯥꯛꯇ ꯂꯦꯞꯄ ꯐꯥꯎ ꯉꯝꯁꯤꯜꯂꯛꯇ꯭ꯔꯦ꯫ "ꯍꯥ? ꯆꯨꯝꯃꯕꯣ?" "ꯅꯨꯡꯁꯤꯗꯦꯗ꯫" ꯌꯥꯝ ꯇꯞꯅꯅꯤ ꯍꯥꯏꯔꯛꯂꯤꯕꯗꯣ꯫ ꯃꯥꯒꯤ ꯑꯗꯨꯒꯨꯝꯕ ꯃꯇꯧꯁꯤꯗꯤ ꯄꯨꯡꯉꯥꯎ ꯉꯥꯎꯔꯦ꯫ ꯅꯨꯃꯤꯠ ꯈꯔꯅꯤꯁꯤꯗ ꯑꯁꯨꯛ ꯊꯤꯅ ꯉꯥꯎꯍꯟꯕꯁꯤꯗꯤ ꯍꯦꯟꯃꯟꯗꯕ꯭ꯔꯥ? ꯅꯣꯟꯊꯗꯨꯅ ꯂꯩꯔꯤꯕ ꯎꯒꯦꯐꯥꯎ ꯈꯪꯗ꯭ꯔꯕ ꯃꯃꯥꯏ ꯃꯆꯥ ꯑꯗꯨ ꯑꯗꯨꯝ ꯌꯦꯡꯅꯤꯡꯍꯜꯂꯦ꯫ "ꯅꯨꯡꯁꯤꯗ꯭ꯔꯗꯤ ꯅꯨꯡꯁꯤꯍꯟꯗꯣꯏꯕ꯫" "ꯑꯁ, ꯌꯨꯕꯔꯥꯖ, ꯅꯪ ꯑꯩ ꯁꯨꯝ ꯏꯀꯥꯏꯔꯛꯇꯧꯔꯦ꯫" ꯌꯨꯕꯔꯥꯖ ꯅꯣꯛꯃꯤ ꯅꯣꯛꯃꯤ ꯈꯨꯝꯃꯤ꯫ "ꯏꯀꯥꯏꯔꯒꯅ ꯍꯦꯟꯅ ꯑꯗꯨꯝ ꯅꯨꯡꯁꯤꯔꯛꯑꯦ꯫ ꯀꯃꯥꯏ ꯇꯧꯅꯤ ꯁꯤꯗꯤ?" ꯂꯩꯆꯤꯛꯂꯦꯟ ꯃꯃꯤꯠ ꯑꯅꯤꯗꯣ ꯁꯨꯛꯆꯤꯟꯅꯗꯨꯅ ꯏꯀꯥꯏꯕ ꯈꯥꯡꯉꯤ꯫ "ꯑꯩ ꯆꯠꯀꯦ ꯌꯨꯕꯔꯥꯖ꯫ ꯆꯠꯄ ꯍꯧꯔꯀꯥꯟꯗ ꯍꯦꯛꯇ ꯆꯤꯡꯉꯛꯀꯅꯨ꯫" ꯃꯈꯣꯜ ꯈꯖꯤꯛ ꯊꯣꯛꯅ ꯅꯣꯛꯊꯣꯔꯛꯂꯤ ꯍꯟꯗꯛꯇꯤ꯫ "ꯆꯠꯂꯣ, ꯆꯠꯂꯣ꯫ ꯆꯠꯂꯒ ꯀꯥꯏꯗꯅꯣ ꯅꯪꯅ ꯂꯩꯔꯨꯗꯣꯏꯁꯦ?" "ꯀꯣꯅꯨꯡꯒꯤ ꯂꯩꯀꯣꯜ ꯌꯦꯡꯂꯨꯒꯦ ꯃꯍꯦꯝꯁꯅꯥꯒ꯫" ꯀꯤꯔꯨ ꯀꯤꯔꯨ ꯌꯦꯡꯂꯝꯂꯒ ꯆꯠꯈ꯭ꯔꯦ꯫ ꯌꯨꯕꯔꯥꯖꯁꯨ ꯏꯄꯨ ꯚꯠꯇ꯭ꯔꯅ ꯀꯧꯏ ꯍꯥꯏꯕꯗꯨꯒꯤ ꯊꯤꯟꯗꯨꯅ ꯂꯥꯛꯏ ꯚꯠꯇ꯭ꯔꯒꯤ ꯃꯅꯥꯛꯇ꯫ ꯚꯠꯇ꯭ꯔꯗꯨ ꯂꯥꯏꯔꯤꯛ ꯄꯥꯗꯨꯅ ꯂꯩꯔꯝꯃꯤ꯫ "ꯏꯄꯨ, ꯏꯁꯨ ꯊꯣꯏꯕ, ꯆꯪꯂꯛꯎ꯫ ꯏꯄꯨ, ꯅꯁꯨꯕꯨ ꯀꯧꯕꯕꯨ꯫" ꯚꯠꯇ꯭ꯔ ꯄꯥꯔꯝꯕ ꯂꯥꯏꯔꯤꯛ ꯈꯨꯝꯖꯤꯟꯈ꯭ꯔꯒ ꯃꯐꯝ ꯆꯥꯅ ꯊꯝꯈ꯭ꯔꯦ꯫ ꯑꯗꯨꯒ ꯃꯁꯨꯕꯨ ꯃꯨꯟꯅ ꯌꯦꯡꯗꯨꯅ ꯍꯥꯏꯔꯛꯏ, "ꯐꯝꯃꯨ ꯏꯄꯨꯒꯤ ꯅꯥꯛꯇ, ꯏꯄꯨ ꯋꯥ ꯍꯥꯏꯒꯦ꯫" ꯌꯨꯕꯔꯥꯖꯁꯨ ꯇꯞꯅ ꯐꯝꯊꯩ꯫ "ꯏꯁꯨꯒꯤ ꯄꯨꯛꯅꯤꯡ, ꯋꯥꯈꯜ, ꯊꯃꯣꯏꯒꯤ ꯑꯄꯥꯝꯕ ꯏꯄꯨ ꯂꯣꯏꯅ ꯈꯪꯏ꯫ ꯅꯨꯡꯁꯤꯕꯒ ꯃꯤꯅꯨꯡꯁꯤꯒ ꯈꯦꯠꯅꯩ ꯍꯥꯏꯕꯁꯨ ꯅꯪ ꯅꯁꯥꯅ ꯈꯪꯂꯝꯒꯅꯤ꯫ ꯏꯁꯨꯅ ꯐꯥꯎꯔꯤꯕꯗꯣ ꯃꯤꯅꯨꯡꯁꯤ ꯅꯠꯇꯦ, ꯅꯨꯡꯁꯤꯕꯅꯤ ꯅꯠꯇ꯭ꯔꯥ?" ꯌꯨꯕꯔꯥꯖ ꯃꯄꯨꯅ ꯍꯥꯏꯔꯛꯂꯤꯕ ꯋꯥꯗꯣ ꯀꯔꯤꯅꯣ ꯈꯪꯗ꯭ꯔꯤ꯫ "ꯏꯄꯨ, ꯅꯁꯨ ꯋꯥꯈꯜ ꯇꯥꯖꯗ꯭ꯔꯦ꯫ ꯏꯄꯨꯒꯤ ꯃꯤꯠꯇ ꯇꯣꯏꯅ ꯎꯏ꯫ ꯂꯩꯄꯥꯛꯁꯤ ꯑꯀꯤ ꯇꯨꯖꯨꯡꯕ ꯄꯣꯛꯂꯒꯗ꯭ꯔꯥ ꯆꯤꯡꯅꯩꯗꯣ꯫ ꯏꯪꯅ ꯇꯞꯅ ꯂꯩꯔꯤꯕ ꯂꯩꯄꯥꯛꯁꯦ ꯎꯐꯨꯜ ꯇꯥꯒꯗꯧꯔꯤꯕ꯭ꯔꯥ ꯍꯥꯏꯅ ꯏꯄꯨꯅ ꯀꯤꯖꯔꯦ꯫ ꯑꯗꯨꯉꯩ ꯏꯄꯨ ꯑꯍꯟꯒꯤ ꯋꯥꯁꯨ ꯇꯣꯏꯅ ꯅꯥꯀꯣꯡꯁꯤꯗ ꯇꯠꯇꯅ ꯇꯥꯔꯦ꯫ ꯃꯪꯂꯥꯟꯗꯁꯨ ꯏꯄꯨ ꯑꯍꯟꯗꯣ ꯂꯥꯛꯇꯨꯅ ꯂꯩꯄꯥꯛ ꯀꯜꯂꯨꯀꯣ ꯍꯥꯏꯕ ꯋꯥꯍꯩꯁꯤ ꯅꯨꯡꯇꯤꯒꯤ ꯍꯥꯏꯔꯔꯦ꯫ ꯏꯁꯨ ꯊꯣꯏꯕ, ꯅꯪꯒꯤ ꯂꯩꯄꯥꯛꯁꯦ ꯀꯜꯂꯨꯀꯣ꯫" "ꯏꯄꯨ, ꯅꯁꯨꯗ ꯐꯖꯅ ꯍꯥꯏꯕꯤꯌꯨ, ꯀꯔꯤ ꯇꯧꯔꯕꯒꯦ?" "ꯏꯁꯨ ꯅꯨꯄꯤ ꯂꯩꯆꯤꯛꯂꯦꯟꯕꯨ ꯅꯪꯅ ꯅꯨꯡꯁꯤ ꯍꯥꯏꯕꯗꯣ ꯏꯄꯨ ꯈꯪꯉꯤꯅꯦ꯫ ꯑꯗꯨꯕꯨ ꯃꯗꯨ ꯍꯧꯅꯕ ꯊꯕꯛ ꯅꯠꯇꯦ꯫ ꯂꯩꯄꯥꯛ ꯏꯔꯥꯡ ꯊꯣꯛꯀꯅꯤ꯫ ꯅꯪꯒꯤ ꯃꯄꯣꯛꯀꯤ ꯃꯌꯤꯗ ꯍꯥꯏꯈꯤꯕ ꯋꯥꯗꯨ ꯏꯁꯨꯅ ꯀꯥꯎꯊꯣꯛꯂꯕ꯭ꯔꯥ?" ꯌꯨꯕꯔꯥꯖ ꯃꯃꯥꯏ ꯂꯨꯛꯊꯈ꯭ꯔꯦ꯫ "ꯏꯄꯨ꯫" "ꯅꯪꯅ ꯐꯥꯎꯔꯤꯕ ꯏꯍꯨꯜ ꯑꯗꯨꯗꯤ ꯃꯍꯧꯁꯥꯅꯤ, ꯌꯥꯏ, ꯀꯥꯏꯗꯦ꯫ ꯑꯗꯨꯕꯨ ꯅꯪꯅ ꯅꯪ ꯅꯁꯥꯅ ꯂꯩꯄꯥꯛꯀꯤ ꯈꯜꯂꯒ ꯅꯨꯡꯁꯤꯕ ꯍꯥꯏꯕꯁꯤꯗꯒꯤ ꯂꯥꯞꯅ ꯂꯩꯅꯕ ꯍꯣꯠꯅꯒꯗꯕꯅꯤ꯫ ꯂꯣꯌꯥ ꯂꯥꯛꯄ ꯅꯤꯡꯊꯧ ꯅꯄꯥꯕꯨꯡꯅ ꯇꯥꯔꯕꯗꯤ ꯁꯥ ꯂꯥꯟ ꯁꯥꯔꯒꯅꯤꯅꯦ꯫" "ꯏꯄꯨ, ꯂꯩꯔꯥꯡ ꯃꯍꯥꯛꯄꯨ ꯅꯨꯡꯁꯤꯖꯕꯗ, ꯃꯍꯥꯛꯅ ꯂꯩꯃ ꯑꯣꯏꯕꯗ ꯂꯩꯄꯥꯛ ꯃꯥꯡꯂꯒꯗ꯭ꯔꯅꯦ? ꯑꯩꯅ ꯑꯁꯨꯛ ꯅꯨꯡꯁꯤꯖꯕ ꯃꯍꯥꯛꯄꯨ ꯂꯥꯞꯅ ꯊꯝꯈꯣ ꯍꯥꯏꯕꯁꯤꯗꯤ ꯏꯄꯨ, ꯅꯁꯨꯅ ꯀꯔꯝꯅ ꯏꯄꯨꯒꯤ ꯋꯥꯁꯦ ꯏꯟꯒꯅꯤ? ꯏꯁꯨ ꯊꯣꯏꯕ, ꯅꯪꯗꯤ ꯏꯁꯣꯔꯒꯤ ꯁꯛꯇꯤ ꯂꯩꯕ ꯃꯤꯁꯛꯅꯤ꯫ ꯅꯪꯒꯤ ꯅꯇꯤꯛ ꯅꯌꯥꯏ ꯈꯛꯇꯅꯅꯤ ꯉꯁꯤ ꯂꯩꯄꯥꯛ ꯑꯁꯤ ꯏꯪꯅ ꯆꯤꯛꯅ ꯂꯩꯔꯤꯕ, ꯁꯥ ꯂꯥꯟ ꯊꯣꯛꯇ꯭ꯔꯤꯕ, ꯌꯦꯛꯅꯕ ꯀꯌꯥꯅ ꯍꯦꯟꯖꯤꯟꯕ ꯉꯝꯗ꯭ꯔꯤꯕꯁꯦ꯫ ꯅꯐꯝꯗ ꯁꯤꯟꯅꯈꯤꯕ ꯅꯪꯒꯤ ꯅꯇꯤꯛ ꯅꯒꯨꯟꯁꯤꯡ ꯑꯗꯨ ꯂꯦꯝꯅ ꯍꯥꯞꯄ ꯅꯠꯇꯦ꯫ ꯂꯩꯄꯥꯛꯁꯤꯒꯤꯗꯃꯛ ꯅꯪꯒꯤ ꯅꯁꯥꯗ ꯁꯛꯇꯤ ꯍꯥꯞꯄꯅꯤ꯫ ꯅꯨꯡꯁꯤꯕ ꯃꯁꯛ ꯈꯪꯂꯛꯇꯨꯅ ꯅꯨꯡꯁꯤ ꯃꯔꯤ ꯊꯝꯂꯛꯂꯕꯗꯤ ꯂꯩꯄꯥꯛ ꯑꯁꯤ ꯎꯠ ꯑꯣꯟꯒꯅꯤ, ꯎꯐꯨꯜ ꯇꯥꯒꯅꯤ ꯍꯥꯏꯔꯝꯕ ꯋꯥꯗꯨ ꯅꯪ ꯀꯥꯎꯔꯕ꯭ꯔꯥ? ꯂꯩꯁꯦꯝꯕ ꯃꯄꯨꯅ ꯁꯦꯝꯂꯝꯕ ꯈꯨꯠꯁꯦꯝꯅꯤ꯫ ꯅꯣꯡꯗꯝ ꯃꯃꯥꯅ ꯇꯝꯂꯝꯕꯅꯤ, ꯀꯅꯥꯅ ꯀꯟꯕ ꯉꯝꯒꯅꯤ? ꯏꯄꯨ, ꯑꯩꯒꯤ ꯂꯩꯕꯥꯛ ꯑꯩꯅ ꯉꯥꯛꯀꯦ꯫ ꯑꯩꯒꯤ ꯅꯨꯡꯁꯤꯕꯁꯨ ꯑꯩꯅ ꯂꯦꯡꯗꯅ ꯊꯝꯖꯒꯦ꯫ ꯅꯨꯡꯁꯤꯕ ꯊꯝꯕ ꯌꯥꯗꯕ ꯑꯩꯉꯣꯟꯗ ꯀꯔꯤꯒꯤꯗꯃꯛ ꯅꯣꯡꯗꯝ ꯃꯃꯥꯅ ꯅꯨꯡꯁꯤꯕ ꯃꯁꯛ ꯈꯪꯍꯜꯂꯤꯕꯅꯣ? ꯃꯄꯨ ꯃꯍꯥꯛꯅ ꯑꯩꯒꯤ ꯏꯐꯝꯗ ꯇꯝꯂꯝꯂꯤꯕ ꯅꯨꯡꯁꯤꯕ ꯃꯁꯛꯁꯤꯕꯨ ꯀꯔꯤꯅꯣ ꯏꯄꯨ? ꯔꯦꯜꯂꯝꯒꯤ ꯆꯠꯅꯕꯤꯁꯤꯒꯤ ꯋꯥꯡꯃꯗ ꯅꯁꯨꯅ ꯆꯠꯂꯤ ꯍꯥꯏꯗꯨꯅ ꯅꯁꯨꯕꯨ ꯁꯥꯒꯩ ꯊꯛꯇ ꯀꯥꯍꯜꯂꯕꯁꯨ ꯀꯥꯒꯅꯤ ꯏꯁꯥꯅ ꯌꯥꯅ꯫ ꯂꯩꯄꯥꯛꯁꯨ ꯀꯟꯒꯅꯤ꯫ ꯋꯥꯁꯛ ꯆꯦꯠꯄ ꯅꯁꯨꯅꯤ꯫ ꯏꯄꯨꯁꯨ ꯈꯪꯕꯤꯔꯤꯕ ꯅꯠꯇ꯭ꯔꯥ? ꯅꯁꯨꯗꯤ ꯂꯩꯄꯥꯛ ꯃꯤꯌꯥꯝꯒꯤꯗꯃꯛ ꯍꯤꯡꯕꯅꯤ꯫ ꯑꯗꯨꯒ ꯂꯩꯄꯥꯛ ꯄ꯭ꯔꯖꯥꯒꯤ ꯃꯔꯛꯇ ꯊꯃꯣꯏꯁꯤꯅ ꯈꯣꯏꯗꯥꯔꯨꯕꯤ ꯃꯍꯥꯛꯀꯤꯗꯃꯛꯁꯨ ꯑꯩ ꯂꯦꯞꯈ꯭ꯔꯦ ꯏꯄꯨ꯫ ꯚꯠꯇ꯭ꯔꯗꯨ ꯃꯁꯨꯗ ꯅꯝꯍꯥꯗꯨꯅ ꯆꯩꯕ ꯇꯧꯗꯦ꯫ ꯊꯦꯝꯅꯕꯗꯤ ꯍꯣꯠꯅꯩ, ꯑꯗꯨꯕꯨ ꯌꯥꯕ ꯀꯧꯕ ꯂꯩꯇ꯭ꯔꯦ꯫ ꯏꯄꯨ ꯅꯉꯣꯟꯗ ꯋꯥ ꯀꯟꯅ ꯍꯥꯏꯅꯤꯡꯗꯦ꯫ ꯑꯐꯕ ꯐꯠꯇꯕꯗꯨꯗꯤ ꯏꯄꯨꯅ ꯍꯥꯏꯕꯅꯤ꯫ ꯅꯪ ꯋꯥꯈꯜ ꯇꯥꯗ꯭ꯔꯤꯕ ꯑꯉꯥꯡ ꯅꯠꯇꯦ, ꯃꯨꯟꯅ ꯈꯜꯂꯨ꯫ ꯉꯥꯏꯍꯥꯛꯀꯤ ꯑꯄꯥꯝꯕꯗ ꯄꯨꯛꯅꯤꯡ ꯂꯨꯞꯀꯅꯨ꯫ ꯇꯨꯡꯒꯤ ꯍꯥꯟꯅ ꯌꯦꯡꯂꯒ ꯈꯣꯡ ꯊꯥꯡꯉꯨ꯫ ꯐꯔꯦ, ꯐꯔꯦ, ꯆꯠꯂꯨ, ꯄꯣꯊꯥꯖꯔꯨꯔꯣ꯫ ꯐꯒꯅꯤ ꯏꯄꯨ꯫ ꯃꯄꯨꯗ ꯑꯃꯨꯛꯇꯪ ꯈꯨꯔꯨꯝꯂꯝꯂꯒ ꯊꯣꯔꯛꯂꯦ꯫ ꯃꯥꯁꯨ ꯄꯥꯔꯤ ꯑꯍꯟꯗꯨ ꯊꯣꯛꯈꯤꯕꯒ ꯚꯠꯇ꯭ꯔ ꯃꯊꯟꯇ ꯁꯣꯜꯍꯧꯏ꯫ ꯀꯔꯤ ꯊꯣꯛꯂꯒꯕ? ꯂꯩꯄꯥꯛ ꯑꯁꯤꯅ ꯅꯣꯡꯃ ꯅꯣꯡꯃꯒꯤ ꯆꯠꯍꯩꯗꯕ ꯇꯧꯍꯩꯗꯕ ꯇꯧꯕꯗꯤ ꯑꯁꯨꯝ ꯑꯁꯨꯝ ꯍꯦꯜꯂꯛꯂꯤ꯫ ꯇꯧꯍꯩꯗꯕ ꯇꯧꯔꯕꯗꯤ ꯂꯩꯄꯥꯛ ꯑꯁꯦ ꯏꯍꯤꯡ ꯅꯥꯍꯤꯡ ꯁꯥꯒꯅꯤ ꯍꯥꯏꯔꯝꯕ ꯏꯄꯥ ꯏꯄꯨꯁꯤꯡꯒꯤ ꯋꯥꯍꯩꯗꯨ ꯉꯁꯤꯁꯨ ꯅꯥꯀꯣꯡꯁꯤꯗ ꯍꯟꯖꯤꯟ ꯍꯟꯖꯤꯟ ꯇꯥꯔꯦ꯫ ꯀꯔꯤꯅꯣ ꯇꯧꯒꯗꯕꯁꯤꯕꯨ? ꯂꯣꯏꯔꯦ꯫ ꯔꯦꯜꯂꯝ ꯑꯁꯤ ꯂꯣꯏꯔꯛꯂꯒꯅꯤ꯫ ꯂꯣꯏꯔꯦ ꯍꯥꯏꯍꯩꯗꯦ ꯍꯥꯏꯅꯩ꯫ ꯑꯗꯨꯕꯨ ꯃꯌꯥꯏ ꯆꯟꯕ ꯖꯨꯒ ꯑꯁꯦ ꯎꯐꯨꯜ ꯑꯣꯜꯂꯒꯅꯤ꯫ ꯚꯠꯇ꯭ꯔ ꯑꯩꯅꯁꯨ ꯀꯟꯕ ꯉꯝꯒꯅꯤ ꯊꯥꯖꯗꯦ꯫ ꯀꯔꯤ ꯇꯧꯒꯅꯤ ꯑꯩꯗꯤ?" ꯃꯍꯥꯛꯇꯤ ꯂꯥꯏꯒꯤ ꯁꯛꯇꯤ ꯆꯦꯜꯂꯕ ꯑꯍꯜꯅꯤ꯫ ꯔꯦꯜꯂꯝꯒꯤ ꯊꯕꯛ ꯊꯧꯔꯝ ꯑꯐ ꯐꯠꯇ, ꯇꯨꯡꯗ ꯀꯔꯤ ꯊꯣꯛꯂꯒꯗꯕ ꯎꯕ ꯉꯝꯕ ꯃꯍꯩ ꯌꯥꯝꯅ ꯍꯩꯕ ꯃꯤꯁꯛꯅꯤ꯫ ꯆꯥꯎꯈꯠꯂꯛꯄꯒꯤꯅꯤ ꯍꯥꯏꯒꯗ꯭ꯔꯥ, ꯅꯣꯡꯃ ꯅꯣꯡꯃꯒꯤ ꯂꯩꯄꯥꯛ ꯉꯥꯛꯄ ꯅꯤꯡꯊꯧ ꯑꯉꯝ ꯑꯊꯧꯁꯤꯡꯅ ꯐꯥꯎ ꯇꯧꯍꯩꯗꯕ ꯃꯌꯥꯝ ꯇꯧꯔꯛꯂꯕꯗ, ꯆꯥꯍꯩꯗꯕ ꯆꯤꯟꯖꯥꯛ ꯆꯥꯔꯛꯂꯕꯗ, ꯊꯛꯍꯩꯗꯕ ꯃꯍꯤ ꯊꯛꯂꯛꯂꯕꯗ, ꯑꯑꯣꯟꯕ ꯃꯌꯥꯝꯁꯤꯗ ꯑꯁꯦꯡꯕ ꯇꯔꯨ ꯇꯔꯨꯕ ꯆꯠꯅꯕꯤꯗꯤ ꯑꯍꯣꯡꯕꯗ ꯌꯥꯎꯔꯛꯄ ꯐꯠꯇꯕ ꯑꯃꯣꯠꯄꯁꯤꯡꯅ ꯍꯦꯟꯅ ꯄꯥꯝꯈꯤꯕꯅ, ꯇꯔꯨ ꯇꯔꯨꯕ ꯇꯁꯦꯡꯕꯁꯤꯡ ꯑꯗꯨ ꯑꯁꯨꯝ ꯑꯁꯨꯝ ꯀꯨꯞꯁꯤꯟꯈꯤꯗꯨꯅ ꯃꯥꯡꯉꯛꯂꯤ ꯍꯥꯏꯕꯁꯤ ꯚꯠꯇ꯭ꯔꯅ ꯈꯪꯕ ꯉꯝꯈ꯭ꯔꯦ꯫ ꯐꯠꯇꯦ ꯍꯥꯏꯕ ꯈꯪꯂꯕꯁꯨ ꯃꯍꯥꯛ ꯈꯛꯇꯅ ꯁꯦꯝꯗꯣꯛꯄꯗꯤ ꯋꯥꯔꯒꯅꯤ, ꯉꯝꯂꯣꯏ ꯍꯥꯏꯕꯁꯤ ꯈꯪꯕꯅ ꯊꯋꯥꯏ ꯋꯥꯅ ꯌꯦꯡꯂꯕꯅꯤ꯫ ꯑꯁꯤꯒꯨꯝꯕ ꯃꯌꯥꯝ ꯑꯁꯤꯒꯤ ꯃꯊꯛꯇ ꯈ꯭ꯋꯥꯏꯗꯒꯤ ꯍꯦꯟꯅ ꯇꯧꯍꯩꯗꯕꯅꯤ ꯌꯨꯕꯔꯥꯖꯅ ꯇꯧꯔꯤꯕ꯫ ꯅꯨꯃꯤꯗꯥꯡꯒꯤ ꯑꯆꯤꯛꯄ ꯃꯇꯝ ꯌꯧꯔꯛꯂꯕꯗ ꯑꯍꯥꯡꯕ ꯑꯇꯤꯌꯥꯗ ꯇꯔꯪ ꯇꯔꯪ ꯀꯨꯐꯦꯠ ꯀꯥꯐꯦꯠ ꯉꯥꯟꯗꯨꯅ ꯊꯣꯛꯂꯤꯕ ꯊꯋꯥꯟꯃꯤꯆꯥꯛꯁꯤꯡꯗꯨ ꯌꯦꯡꯅ ꯌꯦꯡꯅ ꯂꯩꯆꯤꯛꯂꯦꯟ ꯌꯨꯕꯔꯥꯖꯀꯤ ꯃꯅꯥꯛꯇ ꯐꯝꯂꯤ꯫ ꯃꯈꯨꯠꯇ ꯂꯤꯔꯨꯡ ꯇꯦꯟ ꯄꯥꯏꯍꯟꯗꯨꯅ ꯇꯝꯕꯤꯕ ꯍꯧꯈ꯭ꯔꯦ, ꯀꯔꯝꯅ ꯇꯦꯟ ꯀꯥꯞꯄꯤ ꯍꯥꯏꯕ꯫ ꯍꯩꯇ꯭ꯔꯕꯗ ꯆꯪꯁꯤꯟꯗꯨꯅ ꯂꯩꯆꯤꯛꯂꯦꯟꯒꯤ ꯇꯨꯡ ꯑꯣꯏꯔꯞ, ꯅꯥꯛꯆꯦꯞ ꯑꯣꯏꯔꯞ ꯂꯦꯞꯂꯒ ꯃꯥꯒ ꯄꯨꯟꯅ ꯄꯥꯏꯃꯤꯟꯅꯗꯨꯅ ꯃꯄꯥ ꯆꯨꯝꯅ ꯇꯝꯂꯗꯨꯅ ꯀꯥꯞꯈ꯭ꯔꯦ꯫ ꯌꯨꯕꯔꯥꯖ ꯌꯥꯎꯔꯒ ꯀꯥꯞꯂꯕꯅꯤꯅ ꯃꯄꯥꯁꯨ ꯌꯥꯝꯅ ꯆꯨꯝꯅ ꯌꯨꯡꯈ꯭ꯔꯦ꯫ ꯈꯨꯕꯥꯛꯀ ꯈꯨꯔꯛꯏ ꯂꯩꯆꯤꯛꯂꯦꯟꯗꯣ ꯍꯔꯥꯎꯗꯨꯅ꯫ "ꯑꯌꯥ, ꯍꯩꯔꯦ, ꯍꯩꯔꯦ!" ꯌꯨꯕꯔꯥꯖ ꯂꯩꯆꯤꯛꯂꯦꯟꯕꯨ ꯅꯥꯛꯆꯦꯞꯇꯨꯗꯒꯤ ꯅꯨꯡꯁꯤꯅ ꯌꯦꯡꯂꯛꯏ꯫ ꯃꯥꯕꯨ ꯎꯔꯒ ꯏꯄꯨ ꯚꯠꯇ꯭ꯔꯅ ꯍꯥꯏꯈꯤꯕ ꯔꯦꯜꯂꯝꯁꯤꯒꯤ ꯑꯐ ꯐꯠꯇ ꯃꯌꯥꯝꯗꯣ ꯅꯤꯡꯁꯤꯡꯂꯛꯏ꯫ ꯑꯗꯨꯕꯨ ꯌꯨꯕꯔꯥꯖ ꯃꯔꯤꯟ ꯈꯥꯈ꯭ꯔꯦ꯫ ꯂꯩꯆꯤꯛꯂꯦꯟꯕꯨ ꯅꯨꯡꯁꯤꯗꯕꯗꯤ ꯉꯝꯂꯔꯣꯏ꯫ ꯄꯨꯝꯅꯃꯛ ꯃꯥꯅ ꯊꯦꯡꯅꯒꯦ ꯍꯥꯏꯕ ꯃꯥꯒꯤ ꯑꯀꯟꯕ ꯊꯧꯅꯥ ꯂꯤꯡꯖꯦꯜꯗꯨꯅ ꯑꯀꯤꯕ ꯑꯃꯠꯇ ꯄꯣꯛꯈꯤꯗ꯭ꯔꯦ꯫ ꯌꯨꯕꯔꯥꯖꯁꯨ ꯅꯣꯛꯂꯛꯏ, ꯑꯗꯨꯒ ꯍꯥꯏꯔꯛꯏ, "ꯍꯩꯖꯔꯣ, "ꯌꯨꯕꯔꯥꯖ, ꯑꯥꯗ ꯂꯥꯞꯅ ꯎꯔꯤꯕꯁꯦ ꯀꯔꯤꯅꯣ?" ꯃꯈꯨꯠ ꯊꯤꯟꯗꯨꯅ ꯍꯥꯏꯔꯛꯂꯤꯕ ꯃꯥꯏꯀꯩ ꯑꯗꯣꯝꯗ ꯌꯦꯡꯈꯠꯂꯨꯏ꯫ "ꯍꯩꯀꯣꯜ ꯂꯩꯀꯣꯜꯅꯤ, ꯆꯠꯅꯤꯡꯕ꯭ꯔꯥ?" "ꯆꯠꯅꯤꯡꯉꯤ꯫ ꯁꯤꯗꯒꯤ ꯎꯕꯗ ꯑꯁꯨꯛ ꯅꯤꯡꯊꯤꯖꯔꯁꯤꯅꯗꯤ ꯃꯐꯝꯗꯨꯗꯤ ꯀꯌꯥꯝ ꯐꯖꯔꯝꯒꯅꯤ?" ꯌꯨꯕꯔꯥꯖ ꯃꯥꯒꯤ ꯀꯥꯔꯨꯕꯨ ꯀꯧꯈ꯭ꯔꯦ꯫ ꯈꯣꯟꯖꯦꯜꯗꯨ ꯇꯥꯕꯗ ꯀꯥꯔꯨꯁꯨ ꯃꯤꯀꯨꯞ ꯐꯥꯗ ꯌꯧꯔꯛꯏ꯫ "ꯀꯩꯒꯤꯅꯣ ꯀꯥꯔꯨ ꯀꯧꯔꯤꯁꯤ ꯌꯨꯕꯔꯥꯖ?" "ꯅꯪꯒ ꯀꯣꯏꯕ ꯆꯠꯇꯣꯏꯕ꯫" ꯂꯩꯆꯤꯛꯂꯦꯟꯒꯤ ꯈꯨꯗꯥꯡꯗꯨ ꯇꯞꯅ ꯄꯥꯏꯔꯛꯏ꯫ ꯏꯈꯪ ꯈꯪꯂꯗꯨꯅ ꯂꯩꯆꯤꯛꯂꯦꯟꯗꯣ ꯃꯈꯨꯠ ꯐꯠ ꯁꯠꯀꯦ ꯇꯧꯏ꯫ ꯑꯗꯨꯕꯨ ꯌꯨꯕꯔꯥꯖꯅ ꯉꯝꯈ꯭ꯔꯦ, ꯆꯦꯠꯅ ꯄꯥꯏꯁꯤꯟꯈ꯭ꯔꯦ꯫ ꯂꯩꯆꯤꯛꯂꯦꯟꯗ ꯌꯦꯡꯅ ꯌꯦꯡꯅ ꯀꯥꯔꯨꯗ ꯊꯥꯡꯒꯠꯇꯨꯅ ꯐꯝꯍꯟꯈ꯭ꯔꯦ꯫ ꯃꯥꯁꯨ ꯑꯃꯨꯛ ꯀꯥꯔꯛꯂꯒ ꯂꯩꯆꯤꯛꯂꯦꯟꯕꯨ ꯌꯨꯕꯔꯥꯖꯀꯤ ꯃꯥꯡꯗ ꯐꯝꯍꯟꯗꯨꯅ ꯑꯅꯤꯗꯣ ꯑꯊꯦꯡꯕ ꯑꯍꯤꯡꯗꯨꯗ ꯀꯥꯔꯨ ꯇꯣꯡꯂꯒ ꯅꯣꯡꯄꯣꯛ ꯈꯨꯂꯦꯟꯒꯤ ꯍꯩꯀꯣꯜ ꯂꯩꯀꯣꯜꯗ ꯀꯣꯏꯔꯛꯂꯦ꯫ ꯂꯩꯆꯤꯛꯂꯦꯟꯗꯤ ꯍꯔꯥꯎꯕꯅ ꯃꯁꯥꯗꯨ ꯏꯊꯛ ꯊꯛꯀꯠꯂꯦ꯫ ꯃꯈꯨꯠ ꯇꯤꯡꯊꯣꯛꯂꯨꯗꯨꯅ ꯑꯍꯤꯡꯗ ꯄꯥꯏꯕ ꯇꯟꯗꯟꯁꯤꯡꯗꯣ ꯐꯥꯅꯕ ꯍꯣꯠꯅꯔꯤ꯫ ꯀꯥꯔꯨꯁꯨ ꯃꯤꯒꯤ ꯏꯪꯒꯤꯠ ꯈꯪꯕꯒꯨꯝ ꯇꯞꯅ ꯇꯞꯅ ꯆꯠꯂꯤ꯫ ꯌꯨꯕꯔꯥꯖꯇꯤ ꯂꯩꯆꯤꯛꯂꯦꯟꯒꯤ ꯃꯈ꯭ꯋꯥꯡꯗ ꯍꯥꯏꯐꯦꯠ ꯀꯣꯟꯗꯨꯅ ꯇꯥꯗꯅꯕ ꯉꯥꯛꯄꯤꯔꯤ꯫ ꯃꯈꯣꯏꯅ ꯆꯠꯂꯤꯕ ꯃꯐꯝꯗꯨ ꯌꯧꯁꯤꯜꯂꯛꯂꯦ ꯑꯅꯤꯃꯛ꯫ ꯍꯦꯛ ꯌꯧꯕꯒ ꯂꯩꯆꯤꯛꯂꯦꯟ ꯐꯟ ꯆꯣꯡꯊꯈ꯭ꯔꯦ꯫ ꯆꯣꯡꯊꯕꯗꯨꯗ ꯁꯣꯏꯗꯨꯅ ꯀꯥꯔꯨꯗ ꯈꯖꯤꯛ ꯀꯥꯎꯁꯤꯜꯂꯨꯔꯦ꯫ ꯀꯥꯔꯨꯁꯨ ꯁꯥꯎꯗꯨꯅ ꯐꯤ ꯐꯤ ꯀꯥꯝꯂꯛꯏ꯫ ꯃꯇꯧꯗꯨꯗ ꯂꯩꯆꯤꯛꯂꯦꯟꯗꯨ ꯃꯌꯥ ꯀꯥꯊꯣꯛꯂꯒ, "ꯁꯣꯏꯕꯁꯤꯕꯨ ꯁꯥꯎꯕ꯭ꯔꯣ?" ꯀꯥꯔꯨꯗꯣ ꯑꯃꯨꯛꯁꯨ ꯐꯤ ꯐꯤ ꯀꯥꯝꯁꯤꯜꯂꯛꯏ꯫ ꯂꯩꯆꯤꯛꯂꯦꯟ ꯃꯇꯧ ꯇꯝꯂꯒ ꯁꯨꯒꯠꯂꯤ꯫ ꯖꯤꯕꯗꯨꯒ ꯑꯃꯨꯛ ꯑꯣꯟꯁꯤꯟꯅꯗꯨꯅ ꯈꯠꯅ ꯊꯣꯛꯈ꯭ꯔꯦ꯫ ꯌꯨꯕꯔꯥꯖꯅ ꯈꯨꯗꯥꯡꯗꯨ ꯇꯞꯅ ꯁꯝꯂꯛꯏ, ꯑꯗꯨꯒ ꯆꯠꯂꯨ ꯍꯥꯏꯅ ꯍꯥꯏꯐꯦꯠ ꯆꯤꯡꯗꯨꯅ ꯏꯪꯒꯤꯠ ꯄꯤꯔꯛꯏ꯫ ꯃꯥꯅ ꯈꯨꯗꯥꯡ ꯄꯥꯏꯔꯛꯄꯗꯣ ꯍꯩꯅꯗ꯭ꯔꯗꯨꯅ ꯁꯠꯇꯣꯛꯀꯦ ꯍꯣꯠꯅꯔꯨꯏ꯫ ꯃꯗꯨ ꯈꯪꯕ ꯌꯨꯕꯔꯥꯖꯅ ꯁꯠꯇꯣꯛꯄ ꯉꯝꯗꯅꯕ ꯃꯈꯨꯠ ꯈꯨꯂꯛꯇ ꯃꯥꯒꯤ ꯃꯈꯨꯠ ꯈꯨꯠꯆꯥꯁꯤꯡꯗꯣ ꯊꯤꯡꯖꯤꯟꯗꯨꯅ ꯄꯨꯂꯞ ꯄꯥꯏꯁꯤꯟꯈ꯭ꯔꯦ꯫ ꯂꯩꯆꯤꯛꯂꯦꯟ ꯁꯨꯛꯇꯣꯛꯂꯒ ꯇꯞꯅ ꯍꯥꯏꯔꯛꯏ, "ꯈꯨꯠ ꯁꯝꯃꯛꯀꯅꯨ ꯌꯨꯕꯔꯥꯖ, ꯑꯩ ꯑꯗꯨꯝ ꯆꯠꯆꯒꯦꯕ꯫" "ꯌꯥꯗꯦ꯫ ꯌꯨꯕꯔꯥꯖꯀꯤ ꯂꯩꯃ ꯑꯉꯥꯎꯕꯤꯁꯦ ꯃꯊꯟꯇ ꯊꯥꯗꯣꯛꯄ ꯌꯥꯗꯦ꯫ ꯁꯦꯟꯅꯔꯤꯅꯤ ꯈꯨꯠ ꯄꯥꯏꯔꯤꯁꯦ꯫" "ꯑꯩꯗꯤ ꯉꯥꯎꯗꯦ꯫" "ꯉꯥꯎꯍꯜꯂꯨꯔ ꯑꯗꯨꯗꯤ?" ꯁꯥꯎꯔꯞ ꯌꯦꯡꯂꯛꯏ, ꯋꯥꯗꯤ ꯉꯥꯡꯗꯦ꯫ ꯂꯩꯆꯤꯛꯂꯦꯟꯅ ꯁꯨꯛꯂꯤꯕ ꯄꯤꯁꯨꯝꯗꯨ ꯌꯦꯡꯂꯒ ꯃꯥꯁꯨ ꯁꯨꯛꯆꯤꯜꯂꯛꯏ꯫ ꯑꯅꯤꯗꯨꯒꯤ ꯃꯑꯣꯡꯗꯨ ꯀꯥꯔꯨꯅ ꯎꯔꯗꯨꯅ ꯆꯪꯁꯤꯜꯂꯛꯂꯒ ꯌꯨꯕꯔꯥꯖꯇ ꯋꯥꯏꯔꯛꯏ꯫ ꯇꯨꯁꯤꯜꯂꯤ ꯌꯨꯕꯔꯥꯖ ꯃꯃꯥꯡꯂꯣꯝꯗ꯫ ꯀꯥꯔꯨꯗꯨ ꯌꯨꯕꯔꯥꯖꯇ ꯃꯉꯛ ꯅꯣꯝꯂ ꯅꯣꯝꯂꯗꯨꯅ ꯌꯦꯡꯂꯝꯂꯒ ꯃꯥꯁꯨ ꯍꯩꯀꯣꯜ ꯂꯩꯀꯣꯜ ꯍꯧꯔꯤꯕ ꯑꯅꯧꯕ ꯅꯥꯄꯤ ꯃꯌꯥꯝ ꯍꯧꯔꯤꯕ ꯑꯗꯣꯝꯗ ꯆꯪꯈ꯭ꯔꯦ꯫ ꯌꯨꯕꯔꯥꯖꯇ ꯆꯩꯔꯤꯕ ꯍꯥꯏꯗꯨ ꯑꯣꯏꯔ ꯃꯥꯜꯂꯦ ꯀꯥꯔꯨꯒꯤ ꯃꯇꯧꯗꯣ꯫ ꯂꯛꯅꯔꯝꯂꯤꯕꯅꯤ ꯂꯦꯝꯖꯗꯕ ꯃꯇꯧꯗꯨꯗ ꯖꯤꯕ ꯃꯥꯅ꯫ ꯌꯨꯕꯔꯥꯖꯀꯤ ꯀꯥꯔꯨꯅꯤ ꯑꯁꯨꯛꯀꯤ ꯃꯇꯤꯛ ꯁꯤꯡꯕꯅꯤ, ꯃꯄꯨꯅ ꯇꯧꯔꯤꯕꯗꯣ ꯂꯣꯏꯅ ꯈꯪꯕꯅꯤ꯫ ꯂꯩꯆꯤꯛꯂꯦꯟꯗꯣ ꯌꯨꯕꯔꯥꯖꯀꯤ ꯃꯅꯥꯛꯇ ꯐꯝꯊꯔꯛꯂꯒ, "ꯌꯨꯕꯔꯥꯖꯀꯤ ꯀꯥꯔꯨꯁꯨ ꯌꯨꯕꯔꯥꯖꯇꯧꯅ ꯉꯥꯎꯏꯗ꯫" "ꯑꯩꯒꯤ ꯂꯩꯃꯁꯨ ꯑꯉꯥꯎꯕꯤ ꯑꯣꯏꯔꯤꯁꯤꯗꯤ, ꯑꯉꯥꯎꯕꯗꯤ ꯑꯉꯥꯎꯕꯤꯒ꯫" ꯍꯧꯒꯠꯂꯒ ꯈꯨꯝꯂꯝꯗꯕꯤ ꯒꯝ ꯒꯝ ꯆꯠꯈ꯭ꯔꯦ꯫ ꯀꯥꯔꯟ ꯉꯥꯡꯂꯛꯄꯗꯨꯗꯗꯤ ꯇꯨꯔꯤꯕꯗꯨ ꯍꯟꯅꯁꯨ ꯌꯦꯡꯕꯤꯔꯝꯗꯦ꯫ ꯃꯔꯥꯏꯕꯛ ꯊꯤꯔꯕ ꯅꯨꯄꯥꯗꯨꯁꯨ ꯍꯧꯒꯠꯂꯒ ꯅꯥꯀꯟꯗ ꯅꯛꯂꯞ ꯆꯠꯂꯛꯏ, ꯇꯞꯂꯤ ꯇꯞꯂꯤ ꯈꯣꯡꯊꯥꯡ ꯃꯥꯟꯅꯅ꯫ "ꯌꯨꯕꯔꯥꯖ, ꯍꯩꯅꯧ ꯄꯥꯜꯂꯦ, ꯑꯁꯤ ꯆꯥꯁꯦ꯫" ꯍꯩꯅꯧ ꯑꯃꯨꯟꯕ ꯐꯖꯕ ꯃꯌꯥꯝ ꯄꯥꯜꯂꯝꯕ ꯎꯕꯗ ꯂꯩꯆꯤꯛꯂꯦꯟꯗꯣ ꯆꯥꯅꯤꯡꯂꯨꯔ ꯃꯥꯜꯂꯦ꯫ "ꯑꯍꯤꯡꯁꯤꯗ ꯍꯌꯦꯡ ꯆꯥꯎ ꯅꯥꯒꯅꯤ꯫" "ꯅꯥꯔꯣꯏ, ꯍꯦꯛꯄꯤꯌꯣ, ꯑꯃꯨꯟꯕꯁꯦ ꯀꯩꯁꯨ ꯇꯧꯔꯣꯏꯕ꯫" ꯑꯅꯤꯗꯣ ꯍꯩꯅꯧ ꯄꯥꯝꯕꯤ ꯃꯈꯣꯡꯗꯨꯗ ꯂꯦꯞꯄꯤ꯫ ꯌꯨꯕꯔꯥꯖꯅ ꯏꯂꯥꯏ ꯂꯥꯏꯅ ꯍꯩꯅꯧ ꯈꯔ ꯍꯦꯛꯂꯒ ꯂꯩꯆꯤꯛꯂꯦꯟꯗ ꯄꯤꯔꯛꯏ꯫ "ꯌꯥꯝꯅ ꯆꯥꯁꯤꯟꯒꯅꯨ, ꯑꯁꯤꯈꯛ ꯆꯥꯔꯣ꯫" ꯋꯥꯗꯣ ꯍꯥꯏꯔ ꯌꯦꯡꯂꯛꯄꯗ ꯂꯩꯔꯝꯗ꯭ꯔꯦ ꯅꯨꯄꯤꯗꯣ꯫ ꯍꯧꯖꯤꯛꯇ ꯃꯅꯥꯛꯇ ꯂꯦꯞꯍꯧꯕ ꯅꯨꯄꯤꯗꯣ ꯈꯪꯍꯧꯗ꯭ꯔꯦ ꯆꯠꯈꯤꯕ꯫ "ꯂꯩꯆꯤꯛꯂꯦꯟ!" ꯀꯣꯏꯊꯤ ꯊꯤꯗꯨꯅ ꯂꯥꯛꯄꯗ ꯂꯩ ꯃꯌꯥꯝ ꯍꯧꯔꯤꯕ ꯑꯗꯣꯝꯗꯒꯤ ꯇꯈꯦꯜꯂꯩꯗꯣ ꯅꯥꯞꯄꯗ ꯆꯤꯜꯂꯒ ꯅꯣꯛꯃꯤ ꯅꯣꯛꯃꯤ ꯆꯦꯟꯊꯣꯔꯛꯄꯗꯣ ꯎꯔꯦ꯫ ꯇꯈꯦꯜꯂꯩꯅ ꯊꯋꯥꯏ ꯑꯣꯏꯕꯤ ꯃꯍꯥꯛꯅ ꯃꯥꯒꯤ ꯂꯩꯔꯥꯡ ꯑꯗꯨꯕꯨ ꯑꯃꯨꯛ ꯅꯥꯞꯄꯗ ꯆꯤꯜꯂꯛꯄꯗꯨꯗꯤ ꯃꯉꯥꯜ ꯅꯥꯏꯅ ꯅꯤꯡꯊꯤꯈ꯭ꯔꯦ꯫ ꯌꯨꯕꯔꯥꯖꯇꯤ ꯑꯍꯤꯡꯒꯤ ꯑꯆꯤꯛꯄ ꯃꯔꯛꯇꯨꯗ ꯆꯞ ꯂꯦꯞꯈ꯭ꯔꯦ꯫ ꯃꯐꯝ ꯑꯗꯨꯋꯥꯏꯒꯤ ꯅꯨꯡꯁꯤꯠ ꯅꯨꯡꯁꯥꯁꯨ ꯂꯦꯞꯄꯒꯨꯝꯅ ꯅꯤꯡꯉꯤ꯫ ꯁꯣꯔ ꯍꯣꯜꯂꯤꯕ꯭ꯔꯥ ꯍꯥꯏꯕ ꯐꯥꯎ ꯈꯪꯖꯗ꯭ꯔꯦ ꯅꯨꯄꯤꯗꯨꯗ ꯌꯦꯡꯕꯗ꯫ ꯂꯩꯆꯤꯛꯂꯦꯟ ꯄ꯭ꯔꯞ ꯄ꯭ꯔꯞ ꯆꯪꯁꯤꯜꯂꯛꯂꯒ ꯌꯨꯕꯔꯥꯖꯇ ꯃꯁꯥ ꯅꯣꯝꯗꯨꯅ ꯀꯧꯔꯛꯏ꯫ "ꯌꯨꯕꯔꯥꯖ!" "ꯀꯩꯗꯧꯔꯒꯦ?" ꯀꯩꯁꯨ ꯇꯧꯗꯦ ꯍꯥꯏꯅ ꯃꯀꯣꯛ ꯍꯥꯏꯔꯛꯏ꯫ "ꯅꯥꯆꯣꯝꯁꯦ ꯐꯖꯕ꯭ꯔꯥ?" "ꯐꯖꯗꯦ꯫" ꯏꯂꯥꯏ ꯂꯥꯏꯅ ꯁꯠ ꯈꯨꯝꯂꯛꯄꯗꯨꯗ ꯂꯩꯆꯤꯛꯂꯦꯟꯗꯨ ꯃꯆꯤꯟ ꯄꯩꯊꯣꯛꯏ꯫ ꯐꯔꯦ ꯀꯩꯅꯣ꯫" ꯁꯤ ꯍꯥꯏꯔꯒ ꯐꯦꯠ ꯂꯩꯊꯣꯛꯂꯒ ꯍꯩꯅꯧ ꯑꯃ ꯇꯥꯞ ꯂꯧꯔꯒ ꯃꯌꯥꯅ ꯍꯦꯛꯇ ꯃꯀꯨꯗꯨ ꯈꯣꯛꯂꯒ ꯆꯥꯕ ꯍꯧꯈ꯭ꯔꯦ꯫ ꯆꯥꯕ ꯍꯧꯈ꯭ꯔꯕ ꯍꯩꯅꯧꯗꯣ ꯃꯨꯜꯂꯤ꯫ "ꯁꯨꯃꯥꯏꯅ ꯆꯥꯕ ꯍꯧꯅꯕ꯭ꯔꯣ? ꯑꯉꯥꯡ ꯃꯆꯥ ꯍꯥꯏꯅ ꯇꯥꯅꯕ ꯌꯥꯗ꯭ꯔꯤꯕ ꯑꯃꯒ ꯆꯞ ꯃꯥꯟꯅꯩ ꯅꯪꯁꯦ꯫" "ꯌꯥꯅ ꯆꯥꯗ꯭ꯔꯗꯤ ꯀꯩꯅ ꯆꯥꯗꯣꯏꯅꯣ? ꯌꯨꯕꯔꯥꯖꯇꯤ ꯌꯥꯅ ꯆꯥꯗ꯭ꯔꯣ? ꯁꯛꯇꯤ ꯂꯩꯕꯅꯤꯅ ꯄꯨꯛꯇ ꯑꯗꯨꯝ ꯍꯥꯞꯆꯤꯟꯕ꯭ꯔꯣ ꯁꯥꯏꯗ꯭ꯔꯁꯨ? ꯑꯗꯨꯗꯤ ꯃꯍꯥꯎ ꯑꯝꯇꯪ ꯈꯪꯉꯝꯃꯔꯣꯏ꯫ ꯑꯩꯗꯤ ꯍꯩꯖꯗꯦ ꯑꯗꯨꯃꯥꯏꯅ ꯆꯥꯕꯗꯤ꯫" ꯄꯥꯎꯈꯨꯝ ꯄꯤꯗ꯭ꯔꯤꯉꯩ ꯋꯥ ꯉꯥꯡꯅꯕ ꯃꯇꯝ ꯐꯥꯎ ꯄꯤꯗ ꯃꯊꯟꯇ ꯄꯉꯥꯡ ꯉꯥꯡꯁꯤꯜꯂꯛꯄꯗꯨꯗ ꯌꯨꯕꯔꯥꯖ ꯃꯆꯤꯟ ꯃꯆꯥꯗꯨꯗ ꯃꯈꯨꯠ ꯈꯨꯗꯣꯝꯕꯤꯅ ꯊꯝꯂꯛꯏ꯫ "ꯅꯆꯤꯟ ꯃꯆꯥꯁꯦ ꯆꯩꯔꯥꯛ ꯄꯤꯔꯛꯎꯔꯥ? ꯀꯩꯅꯣ ꯑꯁꯨꯛ ꯌꯥꯝ ꯉꯥꯡꯉꯤꯁꯦ? ꯇꯨꯃꯤꯟ ꯂꯩꯍꯟꯁꯅꯤ꯫ ꯆꯤꯟꯒꯟꯕꯤ, ꯉꯥꯡꯗ꯭ꯔꯗꯤ ꯀꯩ?" ꯍꯟꯗꯛꯇꯤ ꯌꯨꯕꯔꯥꯖ ꯃꯃꯥꯏꯗꯨ ꯐꯠ ꯅꯣꯟꯊꯔꯒ ꯂꯩꯆꯤꯛꯂꯦꯟꯒꯤ ꯉꯥꯡꯂꯝꯕ ꯃꯆꯤꯟꯗꯣ ꯆꯞ ꯂꯦꯞꯍꯟꯈ꯭ꯔꯦ꯫ ꯅꯨꯄꯤꯗꯨ ꯁꯣꯔ ꯊꯤꯡꯉꯤ꯫ ꯑꯃꯨꯛ ꯁꯠ ꯍꯟꯗꯣꯔꯛꯂꯒ ꯍꯥꯏꯔꯛꯏ, "ꯊꯥꯡꯅ ꯈꯣꯛꯂꯒ ꯆꯥꯁꯦ ꯍꯥꯏꯕ, ꯂꯥꯛꯑꯣ꯫" ꯃꯈꯨꯠ ꯅꯥꯝꯃꯅ ꯍꯩꯅꯧ ꯑꯍꯨꯝ ꯄꯥꯏꯔꯒ, ꯅꯥꯝꯃꯅ ꯂꯩꯆꯤꯛꯂꯦꯟꯒꯤ ꯃꯈꯨꯠ ꯁꯝꯂꯒ ꯅꯥꯀꯟ ꯑꯃꯔꯣꯝꯗ ꯄꯨꯔꯛꯏ꯫ "ꯐꯝꯃꯣ" ꯍꯥꯏꯅ ꯏꯪꯒꯤꯠ ꯄꯤ꯫ ꯍꯧꯖꯤꯛꯁꯨ ꯁꯣꯔ ꯍꯣꯜꯂꯤꯕ꯭ꯔꯥ ꯍꯣꯟꯗ꯭ꯔꯤꯕ꯭ꯔꯥ ꯈꯪꯗꯦ ꯂꯩꯆꯤꯛꯂꯦꯟ, ꯒ꯭ꯌꯥꯟꯁꯨ ꯃꯥꯡꯂꯦ ꯃꯥꯗꯤ꯫ ꯅꯨꯄꯥꯗꯨꯅ ꯆꯤꯡꯊꯗꯨꯅ ꯐꯝꯍꯜꯂꯒ ꯍꯩꯅꯧꯗꯣ ꯈꯣꯛꯎ ꯍꯥꯏꯅ ꯊꯥꯡ ꯃꯆꯥ ꯑꯃꯁꯨ ꯄꯤꯔꯛꯏ꯫ ꯒ꯭ꯌꯥꯟ ꯃꯥꯡꯅ ꯃꯥꯡꯅ ꯍꯩꯅꯧꯗꯨ ꯇꯔꯪ ꯑꯃꯗ ꯈꯣꯛꯏ꯫ ꯃꯁꯨꯡ ꯑꯃ ꯌꯨꯕꯔꯥꯖꯇ ꯄꯤꯔꯛꯏ, ꯃꯥꯗꯤ ꯆꯥꯗꯦ꯫ "ꯆꯥꯔꯣꯗꯅ꯫" ꯃꯪꯗꯨꯅ ꯑꯗꯨꯃꯛ ꯂꯩꯈ꯭ꯔꯦ, ꯋꯥꯒ ꯑꯝꯇ ꯉꯥꯡꯉꯛꯈꯤꯗ꯭ꯔꯦ꯫ ꯃꯇꯧꯗꯨꯗ ꯃꯅꯥꯛꯇ ꯍꯦꯟꯅ ꯅꯛꯅ ꯆꯪꯁꯤꯟꯗꯨꯅ ꯐꯝꯂꯛꯏ꯫ ꯃꯄꯤꯁꯨ ꯇꯥꯔꯛꯂꯦ ꯂꯩꯆꯤꯛꯂꯦꯟꯗꯣ꯫ ꯂꯦꯡꯒꯣꯜꯂꯛꯏ ꯇꯞꯅ ꯃꯈꯨꯠ ꯅꯥꯝꯃꯗꯨꯅ, ꯑꯗꯨꯒ ꯅꯥꯝꯃ ꯑꯃꯅ ꯇꯥꯔꯛꯂꯤꯕ ꯃꯄꯤꯗꯣ ꯇꯩꯊꯣꯛꯄꯤꯔꯛꯏ꯫ "ꯌꯨꯕꯔꯥꯖꯅ ꯅꯪꯁꯦ ꯂꯩꯒꯤ ꯁꯥꯒꯩꯗ ꯄꯣꯛꯂꯛꯄꯤ, ꯂꯩꯒꯤ ꯁꯥꯒꯩꯗ ꯆꯥꯎꯔꯛꯄꯤ ꯅꯪꯁꯦ ꯌꯥꯝꯅ, ꯌꯥꯝꯅ ꯅꯨꯡꯁꯤꯌꯦ꯫ ꯑꯌꯦꯠꯄ ꯑꯄꯟꯕ ꯆꯠꯅꯕꯤꯅ ꯑꯊꯤꯡꯕ ꯀꯌꯥ ꯂꯩꯁꯅꯨ, ꯃꯗꯨ ꯌꯨꯕꯔꯥꯖꯅ ꯀꯤꯗꯦ꯫ ꯅꯪꯕꯨ ꯅꯨꯡꯁꯤꯒꯅꯨ ꯍꯥꯏꯕꯗꯤ ꯑꯩ ꯉꯝꯗ꯭ꯔꯦ ꯂꯩꯆꯤꯛ꯫" ꯃꯅꯨꯡꯒꯤ ꯑꯣꯏꯕ ꯋꯥꯗꯨꯗꯤ ꯈꯪꯗꯦ, ꯑꯗꯨꯕꯨ ꯂꯩꯆꯤꯛꯂꯦꯟ ꯌꯨꯕꯔꯥꯖꯀ ꯃꯈꯣꯏ ꯑꯅꯤꯒꯤ ꯃꯔꯛꯇ ꯂꯩꯔꯤꯕ ꯈꯦꯠꯅꯕ ꯑꯗꯨꯗꯤ ꯈꯪꯕꯅ, "ꯌꯨꯕꯔꯥꯖ, ꯑꯩꯗꯤ ꯌꯨꯕꯔꯥꯖꯀ ꯌꯥꯝꯅ ꯈꯦꯠꯅꯩꯌꯦ꯫ ꯑꯩꯒꯨꯝꯕꯤꯅ ꯌꯨꯕꯔꯥꯖꯄꯨ ꯅꯨꯡꯁꯤꯔꯕꯁꯨ ꯅꯨꯡꯁꯤ ꯎꯠꯊꯣꯛꯄꯗꯤ ꯏꯇꯤꯛ ꯏꯄꯥ ꯆꯥꯗꯦ꯫ ꯑꯩ ꯀꯤꯖꯩ꯫ ꯃꯤꯌꯥꯝꯅ ꯀꯤꯅꯕ ꯌꯨꯕꯔꯥꯖꯅꯤ ꯃꯇꯤꯛ ꯂꯩꯕꯁꯨ꯫ ꯃꯌꯥꯝꯗꯨ ꯌꯦꯡꯂꯨꯕꯗ ꯑꯩꯒꯗꯤ ꯌꯥꯝꯅ ꯈꯦꯠꯅꯈ꯭ꯔꯦ꯫ ꯌꯨꯕꯔꯥꯖꯇꯤ ꯑꯇꯥꯡꯕ ꯅꯨꯃꯤꯠ ꯊꯥꯒꯨꯝꯂꯕ ꯂꯥꯏꯒꯤ ꯁꯛꯇꯤ ꯆꯦꯟꯕ ꯃꯤꯁꯛꯅꯤ꯫ ꯑꯗꯨꯒ ꯑꯩꯗꯤ ꯃꯥꯂꯦꯝ ꯂꯩꯃꯥꯏꯗ ꯇꯥꯕ ꯎꯐꯨꯜ ꯃꯔꯤꯛꯀꯨꯝꯕꯅꯤ꯫ ꯂꯩꯄꯥꯛ ꯂꯥꯟꯖꯥꯎ ꯊꯣꯛꯀꯗꯕ ꯋꯥ ꯍꯥꯏꯕꯤꯒꯅꯨ꯫ ꯑꯗꯨꯗꯤ ꯑꯩ ꯑꯩꯒꯤ ꯁꯛꯇꯤꯁꯨ ꯂꯧꯊꯣꯛꯂꯒꯦ꯫ ꯂꯥꯏꯕꯛꯇ ꯅꯝꯂꯤꯕ ꯊꯥꯡꯒꯤ ꯃꯌꯦꯛꯁꯦ ꯃꯨꯊꯠꯀꯦ꯫ ꯃꯁꯤ ꯀꯣꯛꯂꯕꯗꯤ ꯑꯩ ꯀꯔꯤꯁꯨ ꯑꯣꯏꯗ꯭ꯔꯦ꯫ ꯁꯛꯇꯤꯁꯨ ꯆꯦꯜꯂꯔꯣꯏ꯫ ꯑꯩꯅ ꯁꯛꯇꯤ ꯂꯩꯇ꯭ꯔꯕꯗꯤ ꯅꯪꯒ ꯑꯩꯒ ꯅꯨꯡꯁꯤꯅꯕꯗ ꯑꯌꯦꯠꯄ, ꯑꯄꯟꯕ ꯂꯩꯔꯔꯣꯏ꯫ ꯅꯪꯒ ꯈꯦꯠꯅꯕꯁꯨ ꯂꯩꯔꯔꯣꯏ꯫ ꯑꯀꯟꯕ ꯈꯣꯟꯖꯦꯜꯗꯨꯅ ꯁꯥꯎꯗꯨꯅ ꯍꯥꯏꯔꯛꯄꯗꯨꯗ ꯂꯩꯆꯤꯛꯅ ꯌꯨꯕꯔꯥꯖꯇ ꯌꯦꯡꯗꯨꯅ, "ꯌꯨꯕꯔꯥꯖ," ꯑꯃꯨꯛꯁꯨ ꯇꯞꯊꯔꯛꯂꯒ, "ꯌꯥꯔꯣꯏꯗꯕ ꯑꯣꯏꯔꯗꯤ ꯀꯔꯤꯒꯤ ꯅꯨꯡꯒꯨꯝꯂꯕ ꯊꯃꯣꯏꯁꯤꯗ ꯅꯪ ꯑꯃꯒꯤ ꯅꯨꯡꯁꯤꯕꯅ ꯑꯁꯨꯛ ꯋꯥꯍꯜꯂꯤꯕ? ꯂꯩꯔꯤꯕ ꯅꯨꯡꯁꯤꯕ ꯄꯨꯝꯕ ꯅꯪꯒꯤ ꯅꯐꯝꯗ ꯎꯠꯅꯤꯡꯂꯤꯕꯁꯦ ꯀꯩꯒꯤꯅꯣ? ꯅꯪꯅ ꯌꯥꯔꯣꯏꯗꯕ ꯑꯣꯏꯔꯗꯤ ꯑꯩ ꯅꯪꯒꯨꯝꯕ ꯃꯤꯆꯝ ꯑꯃꯒꯤ ꯁꯛꯂꯣꯟꯁꯨ ꯂꯧꯕ ꯉꯝꯒꯅꯤ꯫" ꯍꯥꯏꯔꯛꯂꯤꯕ ꯌꯨꯕꯔꯥꯖꯀꯤ ꯋꯥꯍꯩꯁꯤꯅ ꯂꯩꯆꯤꯛꯂꯦꯟꯕꯨ ꯀꯞꯍꯟꯕꯅꯤ꯫ ꯅꯨꯡꯁꯤꯕ ꯐꯥꯎꯕꯒꯤꯅꯤ ꯆꯩꯕ ꯉꯝꯗ꯭ꯔꯤꯕ꯫ ꯅꯨꯡꯁꯤꯕ ꯐꯥꯎꯕꯒꯤꯅꯤ ꯌꯥꯅꯤꯡꯗꯦ ꯍꯥꯏꯅ ꯃꯆꯤꯟꯅ ꯍꯥꯏꯕ ꯉꯝꯗ꯭ꯔꯤꯕ꯫ ꯅꯨꯡꯁꯤꯕ ꯐꯥꯎꯕꯒꯤꯅꯤ ꯌꯨꯕꯔꯥꯖꯇ ꯅꯨꯡꯁꯤꯕꯒꯤ ꯃꯇꯧ ꯎꯠꯈꯤꯕꯁꯨ, ꯃꯥꯅ ꯍꯥꯏꯕ ꯏꯟꯈꯤꯕꯁꯨ, ꯌꯥꯅꯤꯡꯗꯦ ꯍꯥꯏꯅ ꯆꯦꯜꯂꯨꯕ ꯉꯝꯈꯤꯗꯦ꯫ ꯅꯣꯡꯗꯝꯕ ꯃꯥꯒꯤ ꯈꯨꯠꯁꯦꯝꯅ ꯊꯃꯣꯏ ꯑꯅꯤꯗꯣ ꯂꯪꯂꯥ ꯀꯌꯥꯅ ꯆꯦꯠꯅ ꯇꯠꯅ ꯊꯥꯅꯒꯅꯨ ꯍꯥꯏꯅ ꯀꯤꯔꯛꯂꯕꯒꯨꯝ꯫ ꯀꯤꯈ꯭ꯔꯦ ꯀꯤꯁꯤ ꯊꯃꯣꯏ ꯑꯅꯤꯗꯣ ꯊꯣꯛꯂꯔꯣꯏ ꯈꯟꯅ ꯆꯦꯠꯅ ꯊꯃꯣꯏ ꯑꯅꯤ ꯌꯥꯅꯗꯨꯅ꯫ ꯀꯔꯤꯒꯨꯝꯕ ꯑꯗꯨꯛ ꯆꯦꯠꯄ ꯀꯤꯁꯤꯗꯨꯅ ꯇꯠꯄ ꯊꯣꯛꯂꯛꯂꯕꯗꯤ ꯃꯤꯠꯀꯤ ꯄꯤꯗꯤ ꯀꯪꯂꯔꯣꯏ꯫